ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯤꯉꯣꯜ ꯃꯄꯣꯛꯇ ꯄꯣꯛꯂꯨꯕꯁꯤꯅ ꯂꯥꯏꯕꯛ ꯐꯩꯌꯦ ꯍꯥꯏꯒꯗ꯭ꯔꯥ, ꯅꯠꯇ꯭ꯔꯒ ꯐꯠꯇꯦ ꯍꯥꯏꯒꯗꯧꯔꯤꯕ꯭ꯔꯥ? ꯄꯨꯟꯁꯤꯒꯤ ꯇꯥꯡꯀꯛ ꯑꯃꯗ ꯅꯤꯉꯣꯜ ꯃꯈꯣꯏꯅ ꯏꯃꯨꯡꯒꯤ ꯑꯋꯥꯕ ꯀꯌꯥꯒꯤꯗꯃꯛ ꯃꯁꯥꯒꯤ ꯑꯄꯥꯝ ꯅꯨꯡꯁꯤ ꯄꯨꯝꯅꯃꯛ ꯊꯥꯗꯣꯛꯆꯗꯨꯅ ꯃꯈꯥ ꯇꯥꯕ ꯃꯅꯥꯎꯁꯤꯡꯒꯤ ꯍꯣꯠꯅꯔꯤꯕ ꯃꯈꯣꯏꯁꯨ ꯂꯥꯏꯕꯛ ꯐꯩ ꯍꯥꯏꯒꯗꯧꯔꯤꯕ꯭ꯔꯥ? ꯄꯤꯛꯂꯤꯉꯩ ꯅꯥꯎꯊꯤ ꯁꯥꯗꯨꯅ ꯄꯂꯦꯝ ꯁꯛꯅ ꯀꯦꯅꯐꯝ ꯑꯣꯏꯔꯤꯕ ꯏꯆꯦ ꯍꯥꯏꯅ ꯃꯤꯡꯒꯧꯕꯤ ꯃꯍꯥꯛꯇꯣ ꯃꯧꯄ꯭ꯋꯥ ꯃꯍꯥꯛꯅ ꯅꯨꯄꯤ ꯊꯤꯈ꯭ꯔꯕꯗ ꯃꯤꯇꯣꯞꯀꯨꯝꯅ ꯏꯟꯊꯣꯔꯛꯇꯕꯁꯨ ꯌꯥꯎꯗꯕ ꯅꯠꯇꯦ꯫ ꯑꯣꯟꯊꯣꯛꯄꯅꯤ ꯅꯤꯉꯣꯜꯒꯤ ꯃꯄꯣꯛ꯫ ꯃꯆꯟꯅꯨꯄꯤ ꯑꯣꯏꯅ ꯂꯥꯛꯂꯤꯕ ꯃꯍꯥꯛꯁꯨ ꯅꯨꯄꯤꯅꯤ, ꯑꯗꯨꯕꯨ ꯄꯨꯛꯆꯦꯜ ꯄꯤꯛꯄꯗꯒꯤ ꯄꯤꯛꯄ ꯅꯨꯄꯤ ꯃꯈꯣꯏꯅꯤ꯫ ꯀꯜꯂꯛꯄ ꯃꯤꯍꯧꯕ, ꯐꯠꯇꯕꯅ ꯂꯥꯡꯒꯣꯏ ꯆꯟꯈ꯭ꯔꯕ ꯌꯨꯝꯒꯤ ꯃꯧ ꯃꯍꯥꯛꯄꯨ ꯂꯥꯏꯕꯛ ꯐꯕꯤꯅꯤ ꯍꯥꯏꯒꯗꯧꯔꯤꯕ꯭ꯔꯥ? ꯑꯌꯨꯛꯀꯤ ꯃꯇꯝꯅꯤ, ꯇꯅꯧꯕꯤ ꯏꯃꯨꯡꯒꯤ ꯊꯕꯛ ꯃꯌꯥꯝꯗꯨ ꯂꯣꯏꯁꯤꯜꯂꯤ꯫ ꯃꯧꯄ꯭ꯋꯥ ꯇꯣꯝꯕꯒꯤ ꯃꯆꯥꯅꯨꯄꯥ ꯆꯍꯤ 4ꯃꯨꯛ ꯁꯨꯔꯕꯗꯨ ꯇꯅꯧꯕꯤꯒꯤ ꯃꯅꯥꯛꯇ ꯆꯦꯟꯁꯤꯜꯂꯛꯏ꯫ "ꯅꯦ, ꯉꯁꯤꯗꯤ ꯂꯥꯏ ꯙꯨꯛ ꯊꯥꯕꯒꯤ ꯂꯩ ꯍꯦꯛꯄ ꯆꯠꯂꯔꯣꯏꯗ꯭ꯔꯣ?" "ꯉꯁꯤꯗꯤ ꯆꯠꯂꯔꯣꯏꯌꯦ꯫ ꯏꯅꯦꯅꯅꯦ, ꯉꯔꯥꯡ ꯂꯩ ꯐꯖꯕ ꯃꯌꯥꯝ ꯍꯦꯛꯆꯤꯜꯂꯒ ꯊꯝꯍꯧꯔꯦ꯫ ꯑꯗꯨꯒ ꯂꯥꯏ ꯙꯨꯛ ꯀꯠꯄꯁꯨ ꯉꯁꯥꯏꯅ ꯂꯣꯏꯔꯦ꯫" "ꯑꯌꯥ, ꯏꯅꯦꯗꯤ ꯊꯕꯛꯁꯨ ꯌꯥꯝ ꯐꯩꯀꯣ, ꯑꯗꯨꯒ ꯌꯥꯍꯧꯁꯨ ꯌꯥꯝ ꯉꯜꯂꯤ꯫ ꯏꯃꯥꯗꯤ ꯍꯧꯖꯤꯛ ꯈꯛꯇ ꯇꯨꯝꯕ ꯍꯧꯒꯠꯇ ꯉꯥꯏꯔꯤ, ꯑꯗꯨꯁꯨ ꯄꯥꯕꯅ ꯍꯧꯗꯣꯛꯑꯒ꯫ ꯑꯗꯨꯕꯨꯔꯥ, ꯑꯩ ꯀꯩꯅꯣꯝꯃ ꯇꯝꯕꯤꯌꯨꯔꯥ?" "ꯀꯩ ꯋꯥꯅꯣ ꯇꯝꯃꯨ, ꯏꯅꯦ ꯌꯥꯝ ꯇꯥꯅꯤꯡꯉꯦ꯫" "ꯄꯥꯕꯅꯅꯦ, ꯏꯃꯥ ꯍꯧꯗꯣꯛꯄꯗꯅꯦꯀꯣ, ꯏꯃꯥꯅ ꯏꯁꯧ ꯂꯥꯡꯉꯒ ꯇꯨꯝꯅꯤꯡꯕ ꯃꯇꯝ ꯐꯥꯎ ꯇꯨꯝꯅꯤ ꯍꯥꯏꯕ꯫ ꯑꯗꯨꯒ ꯏꯅꯦꯁꯨ ꯂꯩꯁꯤꯕꯨ ꯃꯥꯅ ꯂꯣꯏ ꯇꯧꯖꯁꯅꯤ, ꯑꯩ ꯀꯩꯁꯨꯝ ꯇꯧꯅꯤꯡꯉꯥꯏ ꯂꯩꯇꯦꯅꯅꯦ ꯈꯪꯉꯕ ꯍꯥꯏꯕ꯫" "ꯑꯁꯤꯕꯨ ꯋꯥꯅꯤꯅ, ꯅꯪꯁꯨꯅꯦ ꯅꯃꯥꯏ ꯅꯃꯤꯠ ꯇꯥꯊꯣꯛꯎꯔꯣ, ꯏꯅꯦ ꯆꯥꯛ ꯊꯣꯡꯒꯗꯧꯅꯤ꯫" "ꯏꯅꯦ, ꯉꯁꯤꯗꯤ ꯌꯦꯟꯒꯤ ꯃꯔꯨꯝ ꯊꯣꯡꯕꯤꯌꯣ꯫ ꯑꯩꯈꯣꯏ ꯃꯅꯤꯡꯗ ꯂꯣꯏꯕ ꯌꯦꯟ ꯑꯉꯥꯡꯕꯤꯗꯣ ꯃꯔꯨꯝ ꯀꯣꯛꯄ꯭ꯔꯥꯅ ꯑꯩ ꯌꯦꯡꯉꯛꯀꯦ꯫" ꯑꯁꯤ ꯍꯥꯏꯔꯒ ꯃꯅꯤꯡꯂꯣꯝꯗ ꯆꯦꯟꯁꯤꯟꯈ꯭ꯔꯦ꯫ "ꯕꯨꯡꯕꯨꯡ, ꯌꯦꯟꯕꯤꯗꯨ ꯅꯪ ꯆꯤꯛꯂꯛꯀꯅꯤꯀꯣ, ꯏꯅꯦ ꯌꯦꯡꯕꯤꯒꯦ꯫ ꯇꯥꯕ꯭ꯔꯣ? ꯑꯁꯤ ꯉꯥꯡꯁꯤꯕꯨ ꯌꯦꯡꯉꯨꯅꯦ꯫ ꯃꯁꯤꯒꯤ ꯑꯔꯤꯕꯤꯁꯦ ꯀꯣꯏꯂꯥꯎ ꯂꯥꯎꯔꯛꯑꯅꯤ꯫ ꯏꯆꯥꯅꯨꯄꯥꯁꯤꯁꯨ ꯀꯔꯤ ꯃꯍꯩꯕꯨ ꯁꯦꯝꯖꯤꯟꯕꯤꯈ꯭ꯔꯕꯅꯣ ꯈꯪꯗꯦꯕ꯫ ꯃꯃꯥꯏꯒꯤ ꯏꯅꯥꯛꯇꯅ ꯃꯤꯀꯨꯞ ꯑꯝꯇ ꯂꯩꯌꯨ ꯌꯥꯗꯦ꯫ ꯅꯣꯡ ꯐꯥꯎ ꯉꯥꯟꯕ ꯉꯝꯗ꯭ꯔꯤ꯫ ꯅꯪꯗ꯭ꯔꯤ ꯍꯥꯏꯕꯅꯤꯗ ꯅꯣꯡꯁꯤꯐꯥꯎ ꯉꯥꯟꯕ꯫ ꯃꯁꯤꯗꯩꯁꯤꯗ ꯏꯅꯦꯅ ꯆꯦꯟꯈꯤꯗꯧꯒꯦ꯫ ꯌꯨꯝꯁꯤꯗ ꯃꯥꯅ ꯍꯦꯛ ꯂꯩꯔꯤꯈꯩ ꯑꯩꯁꯦ ꯋꯥꯈꯜ ꯂꯩꯇꯥꯔꯣꯏꯗꯧꯅꯤ꯫ ꯗꯣꯝꯕꯅ, "ꯑꯩ, ꯅꯨꯄꯤ, ꯀꯩꯗꯧꯔꯦ? ꯀꯥ ꯃꯅꯨꯡꯁꯤꯗ ꯅꯊꯟꯗ ꯄꯣꯔꯣꯛ ꯁꯣꯜꯂꯒ ꯂꯩꯔꯝꯃꯤꯁꯤꯅ? ꯁꯨꯝ ꯐꯝꯃꯒ ꯂꯩꯗꯧ ꯁꯔꯨꯛꯄꯨꯗꯤ ꯆꯥꯛꯀꯗꯣ ꯊꯣꯡꯅꯅꯕ ꯇꯧꯔꯣꯗꯅ꯫ ꯃꯇꯝꯁꯤ ꯊꯦꯡꯖꯤꯟꯈ꯭ꯔꯅꯤ, ꯑꯩꯁꯨ ꯊꯕꯛ ꯆꯠꯀꯗꯣꯏꯅꯤ꯫" "ꯑꯦ, ꯀꯩꯅꯣ ꯆꯥꯗꯤ? ꯍꯥ? ꯆꯥꯗꯤ ꯀꯩꯅꯣ? ꯅꯠꯇꯦ, ꯆꯥꯛꯇꯣ ꯑꯩꯅ ꯊꯣꯡꯉꯣ ꯍꯥꯏꯔꯤꯕ꯭ꯔꯣ? ꯌꯨꯝꯁꯤꯗ ꯏꯀꯥꯏ ꯈꯪꯗꯕꯤ ꯑꯔꯤꯕꯤ ꯑꯃ ꯂꯩ ꯂꯩꯅ ꯑꯩꯉꯣꯟꯗ ꯆꯥꯛ ꯊꯣꯡꯉꯣ ꯍꯥꯏꯔꯣ?" ꯃꯁꯤ ꯅꯨꯄꯤꯁꯦ, ꯃꯁꯤ ꯏꯆꯦꯅ ꯇꯥꯈ꯭ꯔꯗꯤ ꯀꯔꯤ ꯈꯟꯗꯧꯔꯤꯒꯦ, ꯍꯥ? ꯇꯥꯅꯤꯡꯈꯩ ꯇꯥꯁꯅꯨ, ꯃꯥ ꯇꯥꯅꯕꯅꯦ ꯑꯩꯅ ꯍꯥꯏꯔꯤꯁꯦ꯫ ꯑꯩꯅ ꯏꯀꯥꯏꯕ ꯈꯪꯗ꯭ꯔꯤ ꯃꯃꯥꯏꯁꯦ ꯏꯀꯥꯏꯅꯕꯅ ꯍꯟꯖꯤꯟ ꯍꯟꯖꯤꯟ ꯍꯥꯏꯔꯤꯅꯤ꯫ ꯀꯌꯥꯝ ꯀꯨꯏꯅ ꯌꯦꯠꯂꯒ ꯂꯩꯈꯤꯒꯦ ꯍꯥꯏꯅꯣ ꯈꯪꯗꯦꯕ꯫ ꯍꯟꯗꯣꯛꯑꯁꯤ, ꯏꯔꯨꯖꯔꯨꯒꯦ꯫ ꯑꯥꯏ, ꯃꯁꯤ ꯅꯨꯄꯤꯁꯤ ꯌꯦꯡꯉꯨꯀꯣ ꯃꯁꯦ꯫ ꯑꯩꯒꯁꯦ ꯍꯦꯛꯇ ꯏꯪꯒꯥꯏꯔꯝꯃꯒ ꯊꯣꯛꯈꯤ ꯍꯥꯏꯕꯅꯤꯗ꯫ ꯑꯩ ꯅꯨꯄꯤꯒꯤ ꯏꯆꯧꯁꯦ ꯀꯃꯥꯏꯅ ꯇꯧꯅꯤ ꯁꯤꯗꯤ? ꯑꯁꯤꯒꯤ ꯁꯨꯝ ꯍꯦꯟꯖꯤꯜꯂꯗꯤ ꯌꯥꯔꯔꯣꯏꯕꯣ꯫ ꯈꯔ ꯂꯩꯔꯗꯤ ꯃꯀꯣꯛꯁꯦ ꯄꯣꯛꯈꯥꯏꯔꯅꯤ꯫ ꯏꯆꯦꯗꯨꯅ ꯀꯗꯣꯝ ꯆꯠꯈ꯭ꯔꯤꯅꯣ? ꯆꯥꯛꯁꯤ ꯊꯣꯡꯅꯕ ꯇꯧꯒꯦ ꯍꯥꯏꯗꯦꯕ꯫ ꯑꯁꯤ ꯍꯥꯏꯔꯒ ꯗꯣꯝꯕ ꯃꯄꯥꯟꯗ ꯊꯣꯛꯂꯛꯏ꯫ ꯃꯆꯥꯅꯨꯄꯥꯒ ꯃꯆꯦꯒꯅ ꯅꯣꯛꯂꯒ ꯃꯅꯤꯡꯂꯣꯝꯗꯒꯤ ꯊꯣꯛꯂꯛꯄꯗꯨꯗ ꯃꯈ꯭ꯋꯥꯡꯒ ꯃꯦꯠꯂꯒ, "ꯏꯆꯦ, ꯑꯩꯁꯦ ꯊꯕꯛ ꯆꯠꯇꯣꯏꯅꯤꯁꯤ ꯈꯪꯉ ꯂꯩꯔꯝꯃꯤ꯫ ꯆꯥꯛꯁꯤ ꯉꯟꯅ ꯊꯣꯡꯗꯣꯛꯄꯤꯒꯦ ꯍꯥꯏꯕꯗꯤ ꯈꯟꯗꯦ꯫ ꯑꯉꯥꯡ ꯃꯆꯥꯗꯨꯒ ꯆꯞ ꯃꯥꯟꯅꯔꯒ ꯑꯗꯨꯝ ꯂꯩ꯫" "ꯕꯨꯡꯉꯣ, ꯆꯥꯛꯇꯤ ꯏꯆꯦ ꯊꯣꯡꯂꯒꯦ꯫ ꯕꯨꯡꯕꯨꯡꯅ ꯌꯦꯔꯨꯝ ꯊꯣꯡꯕ ꯆꯥꯅꯤꯡꯉꯦ ꯍꯥꯏꯕꯗꯨꯗ ꯃꯔꯨꯝ ꯀꯣꯛꯄ꯭ꯔꯥꯅ ꯌꯦꯡꯉꯨꯕꯅꯤ꯫" "ꯀꯣꯛꯑꯝꯃꯕ꯭ꯔꯥ ꯑꯗꯨꯗꯤ? ꯌꯦꯔꯨꯝꯗꯤ ꯀꯗꯥꯏ?" "ꯕꯥꯕꯥ, ꯌꯦꯔꯨꯝꯗꯣ ꯀꯣꯛꯇ꯭ꯔꯦ꯫ ꯀꯣꯛꯅꯅꯦ, ꯑꯌꯨꯛ ꯌꯥꯝꯅ ꯉꯜꯂꯤ, ꯍꯣꯔꯦꯟ ꯋꯥꯏ ꯀꯣꯛꯀꯦꯅ ꯍꯥꯏ꯫ ꯀꯣꯏꯅꯦ ꯍꯥꯏꯀꯣ꯫" "ꯍꯩ, ꯃꯁꯤ ꯑꯉꯥꯡꯁꯤ, ꯃꯁꯤꯃ ꯃꯤ ꯑꯣꯏꯔꯣꯏꯗꯕ꯫ ꯅꯃꯥꯅ ꯀꯧꯈꯤꯕꯅꯤ꯫ ꯆꯪꯉꯣ, ꯆꯪꯉꯣ, ꯏꯃꯨꯡꯗ ꯆꯪꯉꯣ꯫" ꯃꯄꯥꯅ ꯉꯥꯡꯂꯛꯄꯗꯨꯗ ꯑꯉꯥꯡꯗꯨ ꯃꯅꯦꯗ ꯍꯥꯏꯐꯦꯠ ꯌꯦꯡꯂꯝꯂꯒ ꯏꯃꯨꯡꯗ ꯆꯪꯈ꯭ꯔꯦ꯫ "ꯏꯕꯨꯡꯉꯣ, ꯑꯉꯥꯡꯗ ꯑꯗꯨꯃꯥꯏꯅ ꯂꯥꯎꯈꯠꯀꯅꯨ ꯍꯥꯏꯕꯁꯦ ꯀꯌꯥꯔꯛ ꯍꯟꯅ ꯍꯥꯏꯔꯕꯅꯤ꯫ ꯑꯉꯥꯡꯁꯦ ꯄꯥꯈꯠꯈ꯭ꯔꯗꯤ ꯀꯃꯥꯏꯅ ꯇꯧꯗꯣꯔꯤꯒꯦ?" "ꯏꯆꯥꯟ, ꯑꯩꯅ ꯉꯥꯡꯅꯤꯡꯕ ꯃꯑꯣꯡꯗ ꯉꯥꯡꯒꯅꯤ꯫ ꯅꯠꯇꯦ, ꯆꯥꯛ ꯊꯕꯛ ꯆꯠꯄ ꯅꯪꯅꯕ ꯊꯣꯡꯕ ꯉꯝꯃꯣꯏ ꯍꯥꯏꯔꯗꯤ ꯉꯔꯥꯡꯅ ꯍꯥꯏꯕ ꯌꯥꯗ꯭ꯔꯣ? ꯀꯩꯀꯥꯟꯗꯕꯗ꯫" ꯃꯔꯝ ꯆꯥꯗꯅ ꯗꯣꯝꯕꯁꯨ ꯃꯆꯦꯗ ꯉꯥꯡꯂꯝꯂꯒ ꯏꯃꯨꯡꯗ ꯆꯪꯈ꯭ꯔꯦ꯫ ꯇꯅꯧꯕꯤ ꯃꯊꯃꯣꯏꯗ ꯋꯥꯔꯧꯕ ꯍꯦꯜꯂꯛꯄꯅ ꯃꯄꯥꯟ ꯊꯣꯛꯅ ꯇꯥꯔꯛꯀꯦ ꯇꯧꯔꯤ ꯄꯤꯔꯥꯡꯗꯨ ꯐꯥꯖꯤꯟꯖꯩ꯫ ꯆꯥꯛꯈꯨꯝꯗ ꯆꯪꯗꯨꯅ ꯆꯥꯛ ꯃꯩꯗꯨ ꯊꯥꯒꯠꯇꯨꯅ ꯆꯥꯛ ꯊꯣꯡꯕ ꯍꯧꯒꯠꯈ꯭ꯔꯦ꯫ ꯁꯥꯟꯇꯤ ꯆꯥꯛꯈꯨꯝꯗ ꯆꯪꯂꯛꯏ꯫ "ꯏꯅꯝꯃ, ꯆꯥꯛꯇꯣ ꯈꯔ ꯊꯨꯅ ꯊꯣꯡꯕꯤꯔꯣ꯫ ꯑꯩꯁꯨ ꯏꯄꯥꯝꯗ ꯆꯠꯇꯣꯏꯅꯤ꯫ ꯑꯗꯒꯤ ꯃꯣꯏ ꯃꯄꯥꯁꯨ ꯊꯕꯛ ꯆꯠꯄ ꯅꯪꯉꯔꯣꯏꯅ ꯄꯣꯔꯣꯛ ꯁꯣꯜꯍꯧꯔꯤ꯫ ꯁꯥꯟꯇꯤ, ꯆꯥꯛꯁꯦ ꯈꯔ ꯊꯨꯅ ꯂꯣꯏꯁꯤꯟꯅꯕ ꯅꯪꯁꯨ ꯃꯇꯦꯡ ꯈꯔ ꯄꯥꯡꯁꯤꯜꯂꯣ꯫ ꯏꯕꯥꯅꯤ ꯆꯪꯗꯅ ꯊꯣꯡꯃꯤꯟꯅꯔꯗꯤ ꯈꯔ ꯊꯨꯒꯗꯧ ꯃꯥꯜꯂꯦ꯫ ꯑꯦ, ꯏꯅꯝꯃ, ꯍꯧꯖꯤꯛꯀꯤꯗꯣ ꯑꯩꯉꯣꯟꯗꯔꯣ? ꯆꯥꯛ ꯊꯣꯡꯕ ꯌꯥꯎꯁꯤꯜꯂꯣ ꯍꯥꯏꯈ꯭ꯔꯤꯗꯣ ꯑꯩꯉꯣꯟꯗꯔꯕ? ꯉꯝꯃꯣꯏ, ꯉꯝꯃꯣꯏ꯫ ꯌꯨꯝꯁꯤꯗ ꯏꯀꯥꯏ ꯈꯪꯗꯈꯩ ꯅꯩꯔ ꯂꯩꯁꯤꯡꯗꯤ ꯈꯪꯉꯤ꯫ ꯑꯗꯨ ꯆꯥꯛ ꯐꯥꯎ ꯊꯕꯛ ꯆꯠꯄ ꯅꯪꯅꯕ ꯊꯣꯡ ꯉꯝꯗꯦꯅꯦ꯫ ꯊꯣꯡꯉꯣ, ꯃꯊꯪ ꯆꯪꯕꯗ ꯆꯥꯛ ꯊꯤꯔꯝꯃꯣ꯫ ꯏꯀꯥꯏ ꯈꯪꯗꯕꯤꯁꯤꯗꯤ꯫ ꯑꯁꯨꯛ ꯌꯥꯝ ꯂꯤꯔꯁꯤꯐꯥꯎ ꯃꯌꯨꯝ ꯄꯥꯟꯅꯤ ꯈꯪꯗ꯭ꯔꯤꯁꯦ꯫ ꯃꯃꯥꯏꯁꯤꯕꯨ ꯊꯥꯡꯒꯠꯂꯒ ꯆꯠꯄ ꯉꯝꯃꯤꯅꯦ꯫ ꯑꯩ ꯑꯣꯏꯔꯗꯤ ꯅꯍꯥꯟꯅ ꯀꯥꯏꯗꯅꯣꯝ ꯆꯠꯈ꯭ꯔꯅꯤ꯫ ꯉꯥꯡ ꯉꯥꯡꯗꯅ ꯊꯣꯛꯈ꯭ꯔꯤꯕ ꯁꯥꯟꯇꯤꯒꯤ ꯋꯥꯍꯩꯗꯨ ꯇꯅꯧꯕꯤꯒꯤ ꯃꯅꯥꯀꯣꯡꯗ ꯁꯤꯡꯖꯥ ꯌꯩꯔꯔꯦ꯫ ꯏꯃꯥ, ꯕꯥꯕꯥ, ꯅꯆꯥꯒꯤ ꯂꯥꯏꯕꯛ ꯂꯦꯝꯕꯤꯌꯨꯀꯣ꯫ ꯅꯆꯥꯒꯤ ꯊꯧꯅꯥ ꯍꯥꯞꯄꯤꯌꯨ꯫ ꯑꯩꯈꯣꯏ ꯗꯣꯝꯕꯁꯤ ꯆꯥꯎꯔꯦ꯫ ꯍꯧꯖꯤꯛꯇꯤ ꯅꯨꯄꯤꯁꯨ ꯊꯤꯔꯦ, ꯑꯉꯥꯡꯁꯨ ꯂꯩꯔꯦ꯫ ꯏꯃꯥꯒ ꯕꯥꯕꯥꯒꯅ ꯄꯤꯁꯛ ꯄꯤꯛꯂꯤꯉꯩꯗꯒꯤ ꯅꯆꯥ ꯂꯥꯏꯕꯛ ꯊꯤꯕꯤ ꯑꯩꯉꯣꯟꯗ ꯁꯤꯟꯅꯔꯝꯕꯗꯣ ꯃꯄꯨꯡ ꯃꯔꯩ ꯐꯥꯔꯦ꯫ ꯃꯆꯦ ꯑꯩꯕꯨꯁꯨ ꯌꯨꯝꯁꯤꯗ ꯂꯩꯍꯟꯅꯤꯡꯗ꯭ꯔꯕ ꯃꯥꯜꯂꯦ, ꯏꯃꯥ꯫ ꯍꯩ ꯅꯨꯄꯤ, ꯅꯪꯕꯨ ꯍꯧꯖꯤꯛ ꯆꯥꯛꯈꯨꯝꯗ ꯆꯪꯉꯨꯕꯗꯣ ꯀꯩꯀꯩ ꯋꯥ ꯑꯍꯦꯟꯕ ꯍꯥꯏꯔꯝꯒꯦ? ꯀꯔꯤꯕꯨ ꯍꯥꯏꯗꯧꯔꯤꯒꯦ? ꯅꯍꯥꯟꯈꯩ ꯍꯥꯏꯕꯗꯨꯒ ꯆꯞ ꯃꯥꯟꯅ ꯑꯗꯨꯝ ꯍꯥꯏꯔꯤꯅꯤ ꯀꯩꯅꯣ꯫ ꯅꯆꯦ ꯎꯀꯪ ꯂꯩ ꯃꯥꯟꯕꯤꯁꯦ ꯏꯀꯥꯏ ꯈꯪꯗꯦ꯫ ꯌꯥꯗꯤꯌꯦ, ꯐꯅ ꯊꯤꯅ ꯉꯥꯡꯂꯁꯨ ꯑꯣꯏꯗꯦꯕ꯫ ꯃꯁꯤꯕꯨ ꯆꯥꯛꯇꯣ ꯍꯨ ꯍꯥꯞꯂꯒ ꯍꯥꯠꯇꯣꯛꯈ꯭ꯔꯁꯤꯔ ꯈꯪꯗꯦꯅꯦ꯫ ꯑꯩ, ꯑꯗꯨꯗꯤ ꯅꯪꯁꯨ ꯍꯦꯟꯃꯟꯗ꯭ꯔꯣ? ꯏꯆꯦꯁꯦ ꯐꯔꯁꯨ ꯐꯠꯇ꯭ꯔꯁꯨ ꯑꯩꯒꯤꯗꯤ ꯏꯃꯥ ꯁꯛꯄꯤꯅꯤ꯫ ꯌꯥꯝꯅꯁꯨ ꯋꯥꯖꯔꯛꯄꯅꯤ ꯑꯩ ꯆꯥꯎꯅꯕ ꯌꯣꯛꯄꯗ꯫ ꯑꯣ, ꯃꯁꯤ ꯅꯤꯡꯕ ꯃꯧꯄ꯭ꯋꯥ! ꯅꯤꯡꯕꯩ ꯅꯤꯡꯕ, ꯅꯆꯦꯁꯤꯒꯤ ꯅꯨꯄꯥ ꯑꯝꯇꯒ ꯊꯤꯕꯤꯔꯝꯂꯕꯗꯤ ꯈꯔꯁꯨ ꯍꯦꯛ ꯐꯗꯧꯕ꯫ ꯌꯦꯠꯁꯤꯟꯅꯕꯤ ꯁꯥꯗꯅ ꯀꯣꯏꯌꯦꯠ ꯍꯦꯛ ꯌꯦꯠꯂꯒ ꯂꯩ꯫ ꯃꯥ ꯂꯩꯕꯗ ꯑꯩꯁꯦ ꯊꯕꯛ ꯑꯝꯇ ꯇꯧꯐꯝ ꯈꯪꯗ꯭ꯔꯦ, ꯋꯥꯔꯦ꯫ ꯏꯃꯥ, ꯅꯪꯗꯤ ꯊꯕꯛꯁꯨ ꯑꯝꯇ ꯇꯧꯗꯅ ꯀꯃꯥꯏꯅ ꯋꯥꯏꯕ? ꯍꯦ, ꯇꯨꯃꯤꯟ ꯂꯩꯌꯨ, ꯅꯪꯅ ꯀꯩ ꯈꯪꯉꯤ, ꯍꯥ? ꯏꯃꯥꯁꯦ ꯊꯕꯛ ꯇꯧꯗꯕ ꯃꯥꯟꯕꯒꯤ ꯋꯥꯅꯤ, ꯑꯩꯅꯗ ꯇꯧꯔꯤꯅꯤ, ꯈꯪꯉꯤꯗꯅ? ꯑꯩꯅꯦ, ꯕꯨꯕꯣꯛꯍꯣꯏ ꯆꯠꯇꯣꯏꯅꯤ, ꯅꯪ ꯂꯥꯛꯀꯗ꯭ꯔꯥ? ꯇꯜꯂꯤ, ꯂꯥꯛꯅꯤꯡꯗꯦ꯫ ꯏꯅꯦꯒ ꯑꯩꯗꯤ ꯂꯩꯍꯧꯒꯅꯤ꯫ ꯏꯃꯥꯒ ꯕꯨꯕꯣꯛꯀꯗꯤ ꯃꯤꯒꯤ ꯋꯥ ꯐꯠꯇꯕ ꯃꯌꯥꯝ ꯉꯥꯡꯅꯩ, ꯑꯗꯨꯅ ꯑꯩꯗꯤ ꯇꯜꯂꯤ꯫ ꯇꯟꯅꯤ꯫ ꯅꯁꯛꯅꯤꯅ ꯁꯥꯃꯨ ꯃꯆꯥ ꯋꯥꯔꯛꯄ ꯉꯝꯗꯕ ꯍꯦꯛ ꯃꯥꯟꯈꯩ꯫ ꯏꯃꯥꯗꯤ ꯑꯩꯈꯣꯏꯗ ꯉꯥꯔꯤ ꯆꯥꯊꯣꯛꯄ ꯂꯥꯛꯄ ꯍꯧꯗꯣꯡ ꯃꯨꯊꯤꯗꯨ ꯃꯥꯜꯂꯤ꯫ ꯏꯃꯥꯒꯤ ꯃꯅꯥꯛꯇ ꯂꯩꯅꯤꯡꯗꯦ꯫ ꯏꯅꯦꯒ ꯆꯥꯛ ꯊꯣꯡꯉꯨꯒꯦ ꯑꯩꯗꯤ꯫ ꯑꯉꯥꯡꯗꯤ ꯑꯣꯏꯗꯣ ꯋꯥ ꯉꯥꯡꯗꯦꯗꯣ ꯆꯨꯝꯃꯤꯗ꯫ ꯏꯆꯥ ꯅꯨꯄꯥꯅ ꯍꯥꯏꯒꯨꯝꯗꯅ ꯅꯨꯄꯤ, ꯅꯪꯒꯤ ꯅꯁꯛꯇꯣ ꯊꯤꯁꯨ ꯑꯣꯟꯊꯣꯛꯅ ꯊꯤꯈ꯭ꯔꯦ꯫ ꯑꯩꯁꯨ ꯑꯃꯨꯛ ꯑꯃꯨꯛ ꯈꯜꯂꯤꯅꯤ, ꯑꯁꯨꯛ ꯊꯤꯈ꯭ꯔꯕ ꯅꯪꯁꯦ ꯑꯩꯅ ꯀꯃꯥꯏ ꯂꯧꯔꯤꯅꯣ?" ꯏꯁ, ꯑꯊꯤꯕ ꯅꯨꯄꯤꯅ ꯐꯖꯕ ꯅꯨꯄꯥꯗ ꯂꯩꯅꯤ, ꯑꯗꯒꯤ ꯑꯊꯤꯕ ꯅꯨꯄꯥꯅ ꯐꯖꯕꯤ ꯅꯨꯄꯤ ꯂꯧꯅꯩꯁꯦ ꯈꯪꯗ꯭ꯔꯣ? ꯍꯧꯖꯤꯛꯄꯨ ꯑꯩꯁꯦ ꯊꯤꯔꯦꯅ ꯍꯨꯟꯗꯣꯛꯎꯕ ꯌꯥꯕ ꯅꯠꯇꯦ, ꯌꯥꯔꯤꯕ꯭ꯔꯕ? ꯌꯥꯗꯦ, ꯌꯥꯗꯦ, ꯁꯨꯡꯌꯥ ꯌꯥꯗꯦ꯫ ꯈꯔ ꯊꯤꯔꯁꯨ ꯅꯨꯡꯁꯤꯕꯗꯤ ꯁꯥꯊꯤꯅ ꯅꯨꯡꯁꯤꯈ꯭ꯔꯖꯥꯠ꯫ ꯑꯗꯨꯅꯅꯤ ꯅꯪꯅ ꯍꯥꯏꯕ ꯑꯩꯅ ꯂꯣꯏ ꯌꯥꯔꯤꯁꯦ꯫ ꯌꯥꯗ꯭ꯔꯅꯦ ꯍꯥ? ꯑꯝꯇ ꯍꯥꯏꯌꯨꯅꯦ, ꯌꯥꯗ꯭ꯔꯕ? ꯍꯣ, ꯌꯥꯏꯌꯦ, ꯂꯣꯏꯅ ꯍꯦꯛ ꯌꯥꯏ꯫ ꯑꯩꯅ ꯁꯤ ꯇꯧ ꯍꯥꯏꯗ꯭ꯔꯤꯉꯩ ꯍꯣꯏ ꯍꯥꯏꯕꯅ ꯍꯦꯛꯇ ꯍꯥꯜꯂꯤ꯫ ꯅꯨꯡꯁꯤꯈ꯭ꯔꯕ ꯅꯨꯄꯥꯅꯤ꯫ ꯑꯩꯅ ꯍꯥꯏꯕ ꯌꯥꯅꯕ ꯃꯍꯩ ꯅꯨꯡꯍꯩ ꯇꯧꯁꯤꯟꯕꯅꯤꯅ ꯂꯣꯏ ꯌꯥ ꯇꯥꯕ꯫ ꯀꯩꯅꯣ ꯅꯨꯄꯤ, ꯅꯊꯟꯗ ꯃꯨꯔꯨꯝ ꯃꯨꯔꯨꯝ ꯁꯣꯜꯂꯒ ꯑꯃꯨꯛ ꯅꯣꯛꯂꯛꯏꯗꯨꯅ? ꯐꯠꯇ ꯋꯥꯈꯜ ꯃꯌꯥꯝ ꯈꯟꯃꯟꯗꯅ ꯉꯥꯎꯗꯣꯔꯕꯣ ꯅꯪꯕꯣ? ꯇꯥꯅꯤꯡꯗꯦꯍꯦ! ꯑꯗꯨꯏ ꯁꯔꯨꯛ ꯐꯤꯔꯣꯜ ꯂꯣꯏꯁꯤꯟꯒꯦ, ꯏꯄꯥꯝ ꯆꯠꯄ ꯊꯦꯡꯈ꯭ꯔꯅꯤ꯫ ꯅꯪꯁꯨ ꯊꯕꯛ ꯆꯠꯅꯤꯗꯥꯏ? ꯆꯠꯂꯣ, ꯆꯥꯛ ꯂꯣꯏꯕ ꯁꯪꯉꯨꯔꯣ꯫ ꯑꯩꯅꯦ ꯆꯥꯛꯀ ꯆꯥꯔꯣꯏ, ꯏꯄꯥꯝꯗ ꯏꯟꯁꯥꯡ ꯑꯍꯥꯎꯕ ꯑꯃ ꯊꯣꯡꯉ ꯆꯥꯔꯨꯔꯒꯦ꯫ ꯅꯨꯄꯤ, ꯏꯟꯁꯥꯡ ꯑꯍꯥꯎꯕꯗꯨꯗꯤ ꯑꯩꯒꯤꯁꯨ ꯁꯔꯨꯛ ꯈꯔ ꯌꯣꯝꯃꯒ ꯄꯨꯔꯛꯎ꯫ ꯀꯨꯏꯔꯦ ꯆꯥꯗꯕ꯫ ꯑꯩꯅ ꯇꯥꯜꯂꯛꯄ ꯁꯦꯜꯈꯩꯁꯨ ꯅꯪꯅ ꯂꯣꯏ ꯄꯥꯏꯁꯤꯜꯂꯤ꯫ ꯑꯗꯒꯤ ꯏꯟꯁꯥꯡ ꯑꯍꯥꯎꯕ ꯁꯨꯝꯕ ꯆꯥꯁꯤꯁꯨ ꯏꯆꯦꯁꯦ ꯌꯥꯎꯔꯗꯤ ꯆꯥꯅꯤꯡꯗꯦꯅ ꯍꯦꯛꯇ ꯍꯥꯏ꯫ ꯑꯗꯨꯅ ꯍꯣꯔꯦꯟ ꯈꯔ ꯄꯨꯔꯛꯎꯀꯣ꯫ ꯍꯣ ꯍꯣ, ꯀꯣꯟꯅ ꯈꯟꯅꯔꯁꯤ꯫ ꯊꯣꯛꯈ꯭ꯔꯣ ꯑꯝꯇ, ꯂꯣꯏꯁꯤꯟꯒꯦ, ꯋꯥꯏ ꯆꯤꯜꯂꯤ꯫ ꯊꯣꯛꯑꯒꯦ, ꯊꯣꯛꯑꯒꯦ, ꯐꯖ ꯂꯣꯏꯁꯤꯜꯂꯨ꯫ ꯁꯥꯟꯇꯤꯗꯨ ꯑꯊꯤꯕ ꯃꯃꯥꯏꯗꯨ ꯀꯦꯕ ꯌꯥꯃꯈꯩ ꯀꯦꯁꯤꯜꯂꯒ ꯐꯤꯔꯣꯜ ꯑꯍꯟꯕ ꯁꯦꯠꯇꯨꯅ ꯃꯄꯥꯝꯗ ꯆꯠꯈ꯭ꯔꯦ꯫ ꯗꯣꯝꯕꯁꯨ ꯆꯥꯛ ꯇꯣꯛꯂꯒ ꯊꯕꯛ ꯆꯠꯈꯤꯔꯝꯃꯤ꯫ ꯅꯨꯡꯊꯤꯜꯒꯤ ꯃꯇꯝꯅꯤ꯫ ꯇꯅꯧꯕꯤ ꯕꯨꯡ ꯕꯨꯡ ꯁꯨꯝꯂꯝꯂꯒ ꯃꯈꯨꯠꯇ ꯏꯜ ꯇꯨꯡꯒꯣꯟ ꯄꯥꯏꯗꯨꯅ ꯄꯥꯠ ꯇꯝꯅ ꯂꯥꯛꯏ꯫ ꯂꯝꯕꯤꯗ ꯃꯧ ꯈꯔꯁꯨ ꯊꯦꯡꯅꯩ꯫ ꯃꯧ ꯑꯃꯅ, "ꯍꯩꯃꯥ, ꯇꯅꯧꯕꯤ, ꯏꯟ ꯁꯣꯜꯂꯨꯒꯦ ꯍꯥꯏꯔꯣ ꯅꯪꯕꯣ?" "ꯍꯣꯏ ꯏꯅꯝꯃ, ꯉꯔꯥꯡꯁꯨ ꯅꯣꯡ ꯂꯦꯞꯇꯅ ꯆꯨꯈꯤꯕꯅꯤꯅ ꯉꯥ ꯂꯛꯄ꯭ꯔꯥ ꯌꯦꯡꯒꯦ ꯇꯧꯕꯅꯤ꯫" "ꯆꯠꯂꯨ ꯆꯠꯂꯨ, ꯃꯌꯥꯝꯁꯨꯅꯦ ꯃꯥꯏ ꯃꯥꯏ ꯏꯟ ꯄꯥꯏꯅꯔꯒ ꯄꯥꯠꯂꯣꯝꯗ ꯂꯣꯏ ꯆꯠꯅꯈ꯭ꯔꯕꯅꯤ, ꯅꯪꯅꯕꯨ ꯏꯊꯦꯡ ꯊꯦꯡꯉꯤ꯫ ꯏꯅꯝꯃ ꯍꯣꯏꯗꯤ ꯊꯣꯛꯂꯛꯑꯣꯏꯗ꯭ꯔꯣ? ꯅꯍꯥꯟꯈꯩꯗꯤ ꯑꯗꯨꯝ ꯏꯟ ꯁꯣꯟꯕ ꯊꯣꯛꯇꯥꯏꯅꯦ?" "ꯑꯣ, ꯉꯁꯥꯏ ꯑꯌꯨꯛꯅ ꯐꯥꯔꯦ꯫ ꯑꯌꯨꯛꯇꯤꯅꯦ ꯉꯥ ꯌꯥꯝ ꯂꯛꯈ꯭ꯔꯖꯥꯠꯅꯤ꯫ ꯅꯪꯁꯨ ꯏꯟ ꯁꯣꯟꯒꯦꯗꯤ ꯑꯌꯨꯛꯇ ꯑꯣꯏꯅ ꯊꯣꯛꯂꯛꯑꯣ꯫ ꯏꯁ, ꯀꯅꯥꯒꯤ ꯐꯥꯕꯧ ꯉꯥ, ꯃꯨꯀꯥ ꯉꯥꯁꯤꯅ ꯑꯃꯨꯛꯇꯣꯏꯕ ꯖꯧ ꯖꯧ ꯂꯛꯏꯕ꯫ ꯑꯃꯨꯛꯃꯨꯛ ꯁꯣꯟꯕꯗꯅꯦ ꯌꯥꯝꯈ꯭ꯔꯖꯥꯠꯅꯤ, ꯈꯨꯠꯅ ꯀꯣꯠꯄ ꯉꯝꯄꯣꯟꯇꯦꯃꯤ꯫" "ꯅꯨꯡꯉꯥꯏꯔꯝꯅꯤꯗ, ꯑꯩꯗꯤ ꯑꯌꯨꯛꯁꯦ ꯊꯕꯛ ꯇꯧꯔꯤꯉꯩꯗ ꯍꯦꯛꯇ ꯁꯪꯗꯦꯅꯦ꯫" "ꯀꯩꯅꯣ, ꯅꯣꯏ ꯁꯥꯟꯇꯤꯒꯗꯣ ꯏꯃꯨꯡꯒꯤ ꯊꯕꯛ ꯑꯝꯇ ꯇꯧꯗꯕ꯭ꯔꯣ? ꯅꯪꯉꯣꯟꯗ ꯉꯥꯛꯇ ꯏꯟꯁꯤꯜꯂꯒ ꯂꯩꯔꯕ꯭ꯔꯥ ꯃꯤ ꯇꯅꯧꯕꯤ ꯏꯕꯦꯝꯃ ꯅꯪꯕꯣ?" ꯈꯪꯗ꯭ꯔꯦꯗ ꯏꯅꯝꯃ, ꯀꯔꯤ ꯍꯥꯏꯒꯗꯕꯅꯣ? ꯋꯥ ꯉꯥꯡꯂꯨꯔꯁꯨ ꯈꯠꯅꯕ ꯍꯧꯕ ꯑꯣꯏꯅ ꯇꯥꯗꯧꯔꯤꯅꯤ꯫ ꯑꯗꯨꯅ ꯇꯨꯃꯤꯟꯅ ꯑꯗꯨꯝ ꯂꯩꯁꯤꯜꯂꯕꯅꯤ꯫ ꯐꯔꯦ ꯑꯗꯨꯗꯤ, ꯑꯩ ꯄꯥꯠ ꯐꯥꯎꯗ ꯑꯝꯇ ꯆꯠꯂꯨꯈꯤꯒꯦ꯫ ꯆꯠꯂꯦꯀꯣ, ꯅꯣꯡꯃ ꯑꯩꯈꯣꯏ ꯈꯔ ꯄꯨꯜꯂꯒ ꯁꯤꯡꯖꯨ ꯆꯥꯅꯁꯦ꯫ ꯍꯣꯏ, ꯍꯣꯏ, ꯆꯥꯅꯁꯤ꯫ ꯅꯪꯗ ꯃꯇꯝ ꯁꯪꯂꯛꯑꯣ, ꯑꯩꯈꯣꯏꯗꯤ ꯏꯌꯥꯗ ꯌꯥꯏ꯫ ꯇꯅꯧꯕꯤꯁꯤ ꯅꯨꯡꯁꯤꯗ꯭ꯔꯥ? ꯃꯧꯄꯥ ꯅꯨꯄꯥꯅꯤꯅ ꯃꯥꯏ ꯅꯨꯄꯤꯒꯤ ꯈꯣꯡꯕꯤ ꯑꯐꯩꯕ ꯃꯥꯟꯕꯗꯣ ꯁꯦꯟꯅꯔꯤꯉꯩ ꯃꯁꯥꯁꯦ ꯂꯩꯁꯥꯕꯤꯅꯤꯒ ꯀꯥꯎꯖꯔꯕꯅꯤ꯫ ꯑꯗꯨꯒ ꯍꯧꯖꯤꯛꯅ ꯃꯆꯦꯒꯁꯦ ꯂꯩꯍꯟꯅꯤꯡꯗꯕꯤꯒꯁꯨ ꯇꯧꯔꯤ꯫ ꯑꯗꯨꯅꯦ ꯍꯥꯏꯁꯦ, ꯑꯩꯅꯇ ꯇꯧꯅꯤ꯫ ꯇꯛ ꯇꯥꯈꯩ ꯈꯠꯅꯔꯒꯅꯦ, ꯃꯣꯏ ꯆꯠꯍꯟꯈꯤꯕ꯭ꯔꯥ, ꯑꯩ ꯆꯠꯈꯤꯕ꯭ꯔꯥ ꯑꯃ ꯇꯧꯗꯧꯅꯤ꯫ ꯇꯅꯧꯕꯤꯁꯦ ꯃꯤ ꯌꯥꯝ ꯉꯝꯖꯗꯦ꯫ ꯃꯁꯤ ꯃꯆꯟꯅꯨꯄꯤꯒꯤ ꯃꯧꯄ꯭ꯋꯥꯒꯅ ꯁꯥꯏꯠ ꯌꯦꯛꯄꯤꯈ꯭ꯔꯅꯤ꯫ ꯃꯥꯏ ꯈꯜꯂꯨꯔꯒ ꯅꯨꯡꯉꯥꯏꯇꯦ ꯇꯧꯔꯤꯁꯦ꯫ ꯑꯣ, ꯑꯩꯈꯣꯏꯅ ꯅꯨꯡꯉꯥꯏꯇꯦꯅ ꯀꯔꯤꯕꯨ ꯇꯧꯗꯣꯔꯤꯒꯦ? ꯃꯥꯏ ꯅꯨꯄꯥ ꯑꯐꯕ ꯑꯃ ꯊꯤꯕꯤꯔꯒ ꯃꯌꯨꯝ ꯄꯥꯜꯍꯟꯈꯤꯗꯧꯗ ꯉꯥꯏꯔꯦ꯫ ꯃꯃꯥꯟꯅꯕꯤꯁꯤꯡꯗꯤ ꯃꯆꯥ ꯐꯥꯎ ꯌꯥꯎꯅꯈ꯭ꯔꯕꯅꯤ꯫ ꯑꯦ, ꯍꯥꯏꯒꯨꯝꯗꯅ ꯑꯗꯨ ꯌꯥꯏꯅꯦ꯫ ꯀꯦꯊꯕꯤꯒ ꯇꯅꯧꯕꯤꯒꯁꯨ ꯌꯥꯝ ꯂꯨꯅ ꯇꯤꯟꯅꯕꯅꯤ꯫ ꯃꯥꯒ ꯇꯥꯟꯅꯔꯒ ꯃꯗꯨꯒꯤ ꯋꯥꯗꯣ ꯈꯟꯅꯕꯅ ꯆꯨꯝꯅꯤ꯫ ꯂꯥꯛꯑꯣ, ꯏꯕꯥꯅꯤꯁꯨ ꯏꯟꯁꯥꯡ ꯂꯩꯒꯗꯕ ꯂꯩꯔꯨꯁꯤ꯫ ꯋꯥ ꯉꯥꯡꯅ ꯁꯨꯝ ꯂꯩꯔꯕꯗꯤ ꯍꯌꯦꯡ ꯐꯥꯎ ꯂꯣꯏꯕ ꯅꯥꯏꯔꯣꯏ꯫ ꯂꯥꯛꯑꯣ, ꯂꯥꯛꯑꯣ꯫ ꯁꯣꯝꯗ ꯁꯥꯟꯇꯤꯒꯤ ꯃꯄꯥꯝꯗꯅꯤ꯫ ꯁꯥꯟꯇꯤ ꯆꯥꯛ ꯇꯣꯛꯂꯒ ꯃꯃꯥꯒ ꯃꯌꯥꯏ ꯀꯥꯗꯨꯗ ꯐꯝꯂꯒ ꯐꯠꯇꯕ ꯋꯥꯔꯤ ꯇꯝꯅꯔꯤ꯫ ꯏꯃꯥ, ꯑꯩꯗꯤꯅꯦ, ꯑꯩꯈꯣꯏꯗ ꯑꯔꯤꯕꯤ ꯑꯃ ꯂꯩꯃꯤꯟꯅꯔꯤꯗꯣ, ꯑꯁ, ꯌꯦꯡꯅꯤꯡꯗꯕꯅ ꯂꯣꯏꯔꯦ꯫ ꯃꯗꯨ ꯍꯦꯛ ꯂꯩꯔꯤꯈꯩ ꯑꯩꯁꯦ ꯂꯩꯇꯥꯐꯝ ꯈꯪꯉꯔꯣꯏ꯫ ꯍꯩ, ꯑꯄꯪꯕꯤ, ꯂꯩꯃꯤꯟꯅꯕ ꯇꯜꯂꯕꯗꯤ ꯇꯣꯉꯥꯟ ꯀꯣꯛ ꯆꯥꯊꯣꯛꯎꯅꯦ꯫ ꯆꯥꯛꯈꯨꯝꯗ ꯇꯣꯉꯥꯜꯂꯀꯥꯟꯗꯇ ꯊꯕꯛ ꯊꯣꯛꯀꯗꯧꯅꯤ꯫ ꯑꯗꯨꯅ ꯐꯔꯗ꯭ꯔꯥ, ꯏꯃꯥ? ꯑꯣ, ꯐꯔꯗ꯭ꯔꯥ ꯅꯠꯇꯦ, ꯐꯗꯣꯏꯅꯤ꯫ ꯁꯨꯝ ꯌꯦꯠꯁꯟꯅꯕꯤ ꯑꯣꯏꯗꯅ ꯂꯩꯔꯤꯗꯣ ꯇꯣꯉꯥꯟ ꯊꯣꯛ ꯆꯥꯊꯣꯛꯂꯗꯤ ꯌꯦꯠꯇ꯭ꯔꯦꯗꯅ꯫ ꯃꯗꯨꯒꯤ ꯂꯩꯁꯥꯕꯤ ꯑꯔꯤꯕꯤꯗꯨꯁꯨ ꯃꯃꯥꯏꯗꯤ ꯐꯖꯅ ꯏꯀꯥꯏꯕ ꯈꯪꯂꯝꯗꯧ ꯃꯥꯟꯗꯦꯕꯣ꯫ ꯅꯠꯇꯦ, ꯑꯗꯨꯕꯨ ꯑꯩꯒꯤꯕꯨ ꯆꯍꯤ ꯂꯦꯡꯒꯥ ꯃꯥꯟꯗ꯭ꯔꯣ? ꯍꯦꯔꯥ, ꯑꯗꯨꯗꯤ ꯑꯣꯏꯔꯝꯃꯣꯏ꯫ ꯑꯩꯉꯣꯟꯗꯒꯤ ꯆꯍꯤ 5ꯃꯨꯛꯇꯪ ꯍꯜꯂꯝꯅꯤ꯫ ꯏꯃꯥꯁꯨ ꯅꯍꯥꯒ ꯑꯣꯏꯖꯅꯤꯡꯉꯤꯔꯣ? ꯀꯔꯤꯅꯣ? ꯑꯩꯈꯣꯏꯁꯨ ꯅꯍꯥꯈꯩꯗꯣ ꯑꯣꯏꯅꯤꯡꯉꯤꯅꯤ ꯀꯩꯅꯣ꯫ ꯆꯍꯤ ꯄꯥꯊꯣꯛꯅꯔꯗꯤ ꯅꯣꯏ ꯅꯅꯝꯃꯗꯨꯒ ꯃꯥꯟꯅꯔꯝꯕꯁꯨ ꯌꯥꯏꯗ꯫ ꯆꯍꯤ ꯅꯧꯅ ꯌꯨꯝ ꯄꯥꯜꯂꯛꯄꯅꯤꯅ ꯃꯥ ꯑꯩꯁꯦ꯫ ꯃꯥꯏꯒꯁꯦ ꯀꯩꯁꯨ ꯈꯨꯏꯗ꯭ꯔꯤꯕꯅꯤꯗ꯫ ꯌꯦꯡꯉꯨꯅꯦ, ꯅꯄꯥꯇꯣꯟ ꯑꯃꯃꯨꯛ ꯊꯤꯕ ꯌꯥꯈꯤꯗ꯭ꯔꯥ ꯌꯦꯡꯉꯨꯃꯤ ꯅꯪꯕꯣ꯫ ꯀꯩ ꯆꯥꯟꯅꯔꯤꯒꯦ ꯏꯃꯥ ꯅꯪ? ꯍꯅꯨꯊꯪꯗ ꯏꯔꯥꯡꯒꯗꯤ ꯌꯥꯝ ꯇꯧꯅꯨꯀꯣ, ꯍꯩꯅꯗꯦ꯫ ꯏꯃꯥꯅꯦ ꯀꯥꯏꯅ ꯍꯥꯏꯔꯣꯏꯗꯧꯅꯤ ꯑꯗꯨꯃꯥꯏꯅꯒ ꯇꯧꯔꯗꯤ꯫ ꯑꯁꯨꯛ ꯐꯈ꯭ꯔꯕ ꯄꯥꯕ ꯑꯃ ꯆꯥꯎꯊꯣꯛ ꯆꯥꯎꯅ ꯂꯩꯁꯤꯕꯨ ꯏꯄꯥꯇꯣꯟ ꯀꯥꯏꯅ꯫ ꯍꯩ, ꯇꯨꯃꯤꯟ ꯂꯩꯌꯨ꯫ ꯅꯪ ꯀꯩ ꯈꯪꯒꯦ, ꯍꯥ? ꯄꯨꯟꯁꯤꯔꯣꯜ ꯇꯪꯒꯦꯅ ꯈꯟꯕꯩ ꯋꯥꯅꯤ꯫ ꯑꯁꯤ ꯍꯥꯏꯔꯦꯅ ꯑꯩꯕꯨ ꯍꯦꯛꯇ ꯀꯣꯏꯔꯗ꯭ꯔꯣ? ꯍꯅꯨꯕꯤ ꯑꯩꯉꯣꯟꯗꯕꯨ ꯀꯅꯥꯅ ꯏꯔꯥꯡ ꯇꯧꯅꯤꯡꯗꯣꯏꯅꯣ? ꯑꯉꯥꯎꯕꯤ, ꯑꯗꯨꯏ ꯁꯔꯨꯛ ꯇꯣꯉꯥꯟ ꯆꯥꯅ ꯋꯥꯈꯜ ꯈꯟꯕ ꯍꯧꯔꯣ, ꯀꯣꯛ ꯈꯟꯊꯕ ꯍꯧꯔꯣ, ꯀꯥꯟꯅꯔꯣꯏ꯫ ꯑꯗꯨꯕꯨꯗꯤ ꯌꯨꯝ ꯍꯦꯛ ꯌꯧꯕꯒ ꯅꯌꯥ ꯅꯨꯄꯥꯗ ꯍꯥꯏꯔꯒꯦ꯫ ꯍꯩꯃꯥ, ꯅꯌꯥ ꯅꯨꯄꯥ ꯍꯥꯏꯔꯒ ꯏꯀꯥꯎꯕꯨ ꯀꯥꯎꯏ꯫ ꯌꯦꯟ ꯊꯣꯡꯕꯗꯨ ꯂꯩꯔꯤꯕ ꯅꯠꯇ꯭ꯔꯣ? ꯏꯟꯁꯥꯡ ꯈꯔ ꯄꯨꯔꯣꯅ ꯍꯥꯏꯍꯧꯕꯅꯤ꯫ ꯁꯤꯃꯨꯛ ꯄꯨꯗ꯭ꯔꯗꯤ ꯑꯉꯥꯡ ꯃꯆꯥꯗꯧꯅ ꯑꯩꯅ ꯑꯍꯥꯎꯕ ꯆꯥꯔꯒ ꯂꯥꯛꯑꯦꯅ ꯏꯁꯧ ꯂꯥꯡꯉꯛꯇꯣꯏꯅꯤ꯫ ꯑꯗꯨ ꯑꯣꯏꯔꯒꯅ ꯅꯣꯏꯅꯤ ꯄꯨꯟꯅ ꯂꯥꯛꯃꯤꯟꯅꯕ ꯌꯥꯗ꯭ꯔꯣ? ꯍꯣꯔꯦꯟ ꯏꯟꯁꯥꯡꯗꯨ ꯄꯨꯔꯒ ꯅꯣꯏꯈꯛ ꯀꯃꯥꯏꯅ ꯆꯥꯗꯧꯔꯤ? ꯑꯔꯤꯕꯤ ꯑꯃ ꯂꯩꯔꯤꯕꯗꯨꯅ ꯌꯦꯡꯍꯜꯂꯒ ꯊꯝꯗꯧꯔꯤꯕ꯭ꯔꯣ? ꯑꯁ, ꯑꯗꯨꯒꯤꯕꯨ ꯀꯥ ꯃꯅꯨꯡꯗ ꯆꯥꯛ ꯁꯔꯨꯛꯇꯣ ꯄꯨꯁꯤꯜꯂꯒ ꯀꯣꯛ ꯆꯥꯔ ꯂꯣꯏꯔꯦ꯫ ꯃꯃꯥꯡꯗꯁꯨ ꯏꯟꯁꯥꯡ ꯍꯥꯎꯕ ꯆꯥꯅꯤꯡꯉꯗꯤꯅꯦ, ꯑꯩꯈꯣꯏꯒꯤ ꯆꯥꯛ ꯁꯔꯨꯛ ꯄꯨꯁꯤꯜꯂꯒ ꯇꯨꯃꯤꯟꯅ ꯑꯗꯨꯝ ꯆꯥꯏ꯫ ꯀꯩꯁꯨꯝ ꯇꯧꯔꯣꯏ ꯏꯃꯥ, ꯑꯗꯨꯒꯤꯗꯤ꯫ ꯅꯆꯥꯅꯨꯄꯥ ꯇꯣꯔꯣꯕꯣꯠ ꯇꯪꯈꯥꯏ ꯃꯥꯟꯕ ꯑꯃ ꯂꯩꯔꯤꯕꯗꯨꯅ ꯀꯣꯏꯂꯥꯎ ꯂꯥꯎꯗꯕ꯭ꯔꯣ? ꯏꯃꯥ ꯄꯥꯕꯅ ꯑꯍꯥꯎꯕ ꯆꯥꯔꯒ ꯏꯅꯦꯅ ꯄꯤꯖꯗꯦꯅ, ꯍꯥ, ꯂꯥꯎꯗꯕ꯭ꯔꯕ? ꯀꯥꯏꯗꯤ ꯂꯥꯎꯗꯕꯅꯣꯗ? ꯃꯅꯦꯒꯤ ꯄꯤꯔꯨꯒꯦꯅ ꯆꯦꯟꯈꯤꯒꯦ ꯇꯧꯔꯤꯅꯤ꯫ ꯑꯩꯅꯅꯦ, ꯂꯨꯁꯝꯗꯨ ꯇꯥꯞ ꯂꯥꯎꯅ ꯄꯥꯏꯔ ꯆꯤꯡꯁꯤꯟꯕꯅꯤ꯫ ꯅꯅꯦꯁꯦ ꯌꯥꯝ ꯄꯤꯖꯅꯤꯡꯉꯗꯤ ꯅꯪ ꯆꯥꯕ ꯌꯥꯔꯣꯏꯅ ꯃꯨꯟꯕꯅꯤ꯫ ꯆꯠꯈꯤ ꯑꯗꯨꯝ ꯃꯅꯦ ꯁꯦꯛꯄꯤ ꯃꯥꯟꯕꯤꯗꯨꯒꯤ ꯃꯅꯥꯛꯇ꯫ ꯑꯩꯁꯨ ꯑꯉꯥꯡꯒ ꯄꯤꯖꯗꯈꯩ ꯏꯇꯩ ꯏꯅꯥꯎꯈꯛ ꯆꯥꯊꯣꯛꯄꯅꯤꯗꯅ꯫ ꯇꯧꯒꯗꯧꯅꯤ꯫ ꯍꯩ, ꯍꯥꯏꯅ ꯇꯥꯟꯅꯕ ꯌꯥꯗꯕ ꯅꯆꯥꯅꯨꯄꯥꯗꯣ ꯑꯃꯥꯏꯕ ꯃꯥꯏꯕꯤ ꯇꯥꯟꯅꯔꯒ ꯌꯦꯡꯊꯣꯛꯑꯣꯀꯣ꯫ ꯀꯅꯥ ꯈꯪꯅꯤ, ꯑꯉꯥꯡꯗꯨꯅ ꯅꯞꯅꯕꯅꯦ ꯀꯥꯏꯅ ꯁꯦꯝꯖꯤꯜꯂꯝꯕꯁꯨ꯫ ꯑꯗꯨꯗꯤ ꯇꯧꯔꯣꯏꯗ꯫ ꯏꯃꯨꯡꯒꯤ ꯊꯕꯛ ꯃꯌꯥꯝ ꯇꯧꯅꯕ ꯍꯣꯠꯅꯕꯗ ꯅꯥꯀꯜꯗ ꯍꯥꯏꯗꯣꯛꯐꯝꯒ ꯁꯪꯕ ꯅꯠꯇꯦ꯫ ꯊꯕꯛ ꯐꯕꯤ ꯁꯥꯈ꯭ꯔꯕ꯫ ꯐꯔꯦ ꯐꯔꯦ, ꯑꯩꯅꯦ ꯄꯥꯇ꯭ꯔ ꯑꯃꯗ ꯏꯟꯁꯥꯡꯗꯣ ꯍꯥꯞꯄꯤꯔꯒꯦ꯫ ꯉꯜꯂꯤꯉꯩꯁꯤ ꯆꯠꯅꯕ ꯇꯧ꯫ ꯅꯄꯥꯗꯨꯁꯨ ꯉꯥ ꯑꯌꯥꯏꯕ ꯂꯩꯕ ꯆꯠꯈꯤꯕꯗꯣ ꯉꯥꯅ ꯅꯟꯈ꯭ꯔ ꯃꯥꯜꯂꯦ꯫ ꯏꯃꯥ, ꯏꯟꯁꯥꯡꯗꯣ ꯄꯤꯛ ꯊꯟꯅ ꯍꯥꯞꯄꯧꯀꯣ꯫ ꯉꯥꯏꯍꯥꯛ ꯂꯩꯔꯒ ꯃꯄꯥꯁꯨ ꯂꯥꯛꯂꯗꯨꯅ ꯉꯥ ꯑꯌꯥꯏꯕꯒ ꯏꯟꯁꯥꯡ ꯑꯊꯣꯡꯕꯒꯗꯨ ꯄꯨꯔꯒ ꯃꯃꯥ ꯃꯄꯥꯗ ꯆꯠꯂꯒꯦ ꯍꯥꯏꯔꯝꯂꯒ ꯂꯥꯛꯏ꯫ ꯅꯨꯡꯊꯤꯜꯒꯤ ꯅꯨꯡꯁꯥ ꯆꯪꯈꯤꯕ ꯃꯇꯝꯅꯤ꯫ ꯁꯥꯟꯇꯤ ꯈꯥꯎ ꯑꯃ ꯄꯥꯏꯗꯨꯅ ꯂꯝꯕꯤꯗ ꯂꯥꯛꯏ꯫ ꯁꯨꯝ ꯂꯥꯛꯄꯅ ꯃꯌꯨꯝ ꯌꯧꯔꯛꯀꯗꯧꯔꯦ꯫ ꯂꯝꯕꯤꯗ ꯃꯧ ꯑꯃꯒ ꯊꯦꯡꯅꯩ꯫ ꯁꯥꯟꯇꯤ ꯎꯕꯗ ꯈꯪꯀꯧ ꯀꯧꯔꯛꯏ꯫ "ꯍꯩꯃꯥ, ꯁꯥꯟꯇꯤ, ꯈꯥꯎꯅꯤ ꯀꯩꯅꯦ, ꯀꯗꯥꯏ ꯆꯠꯂꯨꯔꯤꯅꯣ ꯅꯪꯕꯣ?" ꯃꯤꯌꯥꯝ ꯃꯥꯡꯗ ꯑꯐ ꯁꯥꯕꯤ ꯁꯥꯟꯇꯤꯗꯨ ꯅꯣꯛꯁꯤꯟꯅꯔꯒ ꯈꯨꯝꯂꯛꯏ꯫ "ꯏꯆꯦ, ꯏꯄꯥꯝ ꯆꯠꯂꯨꯕꯅꯦ꯫ ꯏꯃꯥ ꯄꯥꯕꯅ ꯏꯟꯁꯥꯡ ꯅꯥꯄꯤ ꯈꯔꯁꯨ ꯍꯥꯄꯛꯄ꯫" "ꯑꯣꯍꯣ, ꯅꯆꯥꯅꯨꯄꯥꯗꯤ ꯅꯅꯝꯃꯅ ꯁꯦꯟꯅꯍꯧꯔꯦ?" "ꯍꯣꯏ, ꯁꯦꯟꯅꯍꯧꯔꯦ꯫ ꯏꯅꯝꯃꯒꯤ ꯃꯅꯥꯛꯇ ꯑꯗꯨꯝ ꯅꯞꯄꯒ ꯂꯩ꯫ ꯃꯃꯥ ꯑꯩꯒꯁꯦ ꯅꯤꯡꯁꯤꯡꯕꯤ ꯄꯣꯟꯇꯦ꯫ ꯑꯩꯅꯁꯨ ꯏꯅꯝꯃꯒ ꯑꯗꯨꯝ ꯂꯩꯔꯣ, ꯊꯕꯛ ꯇꯧꯕꯗ ꯅꯦ ꯇꯥꯅ ꯇꯧꯅꯕꯅ ꯍꯥꯏꯔꯕꯅꯦ꯫" "ꯏꯁ, ꯊꯕꯛꯀ ꯌꯥꯝ ꯇꯧꯔꯝꯃꯤ ꯃꯑꯣꯡꯅꯤ꯫ ꯑꯩꯁꯦ ꯀꯩꯁꯨ ꯈꯪꯉꯝꯃꯔꯣꯏ ꯁꯤꯅꯤ꯫ ꯑꯗꯨꯗꯤ ꯅꯪꯗꯤ ꯊꯕꯛ ꯌꯥꯝ ꯇꯧꯔꯝꯗꯧ ꯃꯥꯜꯂꯦ꯫ ꯇꯅꯧꯕꯤꯒꯗꯣ ꯋꯥꯍꯟꯗꯅ ꯊꯝꯕꯤ ꯃꯥꯜꯂꯤꯀꯣ?" "ꯊꯝꯗ꯭ꯔꯗꯤꯗꯣ, ꯃꯤꯁꯨ ꯂꯩꯁꯥꯕꯤꯅꯤ꯫ ꯈꯔ ꯀꯦꯗ ꯅꯧꯗꯅ ꯂꯩꯖꯁꯅꯣꯅ ꯑꯩꯅ ꯑꯉꯝꯕꯈꯩ ꯂꯣꯏ ꯇꯧꯔꯤꯅꯤ꯫ ꯏꯅꯝꯃꯅ ꯄꯥꯝꯕ ꯉꯥ ꯌꯥꯏꯕꯒ ꯑꯩꯅ ꯄꯥꯕꯗ ꯂꯩꯍꯜꯂꯒ ꯄꯨꯔꯛꯏꯅꯦ꯫ ꯑꯗꯨꯗꯤ ꯏꯆꯦ, ꯑꯩ ꯑꯃꯨꯛ ꯆꯠꯂꯨꯈꯤꯒꯦ꯫ ꯏꯅꯝꯃꯅ ꯊꯦꯡꯉꯦꯅ ꯍꯥꯏꯔꯝꯃꯅꯤ꯫ ꯆꯠꯂꯦꯀꯣ꯫" ꯑꯁꯤ ꯍꯥꯏꯔꯝꯂꯒ ꯁꯥꯟꯇꯤ ꯅꯣꯛ ꯅꯣꯛꯇꯨꯅ ꯆꯠꯈ꯭ꯔꯦ꯫ ꯃꯧꯗꯨꯅ ꯁꯥꯟꯇꯤꯗ ꯍꯥꯏꯐꯦꯠ ꯌꯦꯡꯂꯒ ꯃꯆꯤꯟꯒꯗꯨ ꯁꯨꯒꯠꯂꯤ꯫ "ꯀꯌꯥꯗ ꯃꯥꯅ ꯉꯥꯡꯉꯤꯅꯣ ꯌꯦꯡꯉꯨ꯫ ꯇꯅꯧꯕꯤꯗꯣ ꯉꯁꯥꯏꯗ ꯄꯥꯠꯇ ꯏꯟ ꯁꯣꯟꯐꯝꯗ ꯊꯦꯡꯅꯔꯒ ꯋꯥꯔꯤ ꯁꯥꯟꯅꯕꯇ ꯉꯥꯏ꯫ ꯑꯗꯨꯒ ꯃꯥꯅ ꯑꯐ ꯁꯥꯗꯅ ꯃꯁꯤ ꯃꯅꯤꯡ ꯑꯇꯦꯛꯄꯁꯤꯗ ꯅꯨꯡꯁꯤ ꯊꯣꯝꯗꯠꯄꯨ꯫ ꯀꯥꯟꯗꯦꯗ, ꯃꯁꯤ ꯅꯨꯄꯤꯁꯦ ꯅꯤꯡꯁꯤꯡꯂ ꯈꯣꯏꯗꯧ ꯁꯥꯎꯒꯠꯇꯣꯏ ꯁꯔꯨꯛꯄꯨꯗꯤ ꯇꯥꯊꯣꯠꯀꯤ ꯄꯣꯠꯐꯝꯗ ꯆꯠꯂꯒ ꯆꯥ ꯕꯣꯔꯥ ꯆꯥꯛꯈꯣꯝ ꯑꯃ ꯆꯥꯔꯒꯅꯦ ꯃꯤꯋꯥ ꯉꯥꯡꯅꯔꯨꯕꯅ ꯐꯩ꯫ ꯊꯦꯡꯉꯤ, ꯊꯦꯡꯉꯤ, ꯃꯤꯋꯥ ꯉꯥꯡꯅꯕ ꯊꯦꯡꯉꯤ꯫" ꯁꯥꯟꯇꯤꯗꯨ ꯃꯌꯨꯝ ꯌꯧꯔꯗꯨꯅ ꯊꯣꯡꯒꯥꯜꯗꯒꯤ ꯆꯪꯂꯛꯏ꯫ ꯇꯅꯧꯕꯤ ꯃꯥꯡꯒꯣꯜꯗ ꯆꯦꯡ ꯃꯜꯂꯒ ꯂꯩꯔꯝꯃꯤ꯫ ꯃꯆꯥꯅꯨꯄꯥꯅ ꯅꯥꯀꯟꯗ ꯐꯝꯂꯒ ꯐꯧ ꯃꯟꯕ ꯌꯥꯎꯔꯤ꯫ ꯄ꯭ꯔꯞ ꯄ꯭ꯔꯞ ꯆꯪꯂꯛꯂꯒ ꯏꯃꯨꯡꯗ ꯆꯪꯈꯤꯒꯦ ꯇꯧꯏ꯫ "ꯏꯃꯥ, ꯉꯥꯃꯣꯛ ꯂꯩꯔꯛꯄ꯭ꯔꯣ?" "ꯀꯥꯏꯗꯩ ꯉꯥꯃꯣꯛꯅꯣ? ꯂꯩꯔꯛꯇꯦ꯫ ꯁꯦꯜꯒ ꯑꯝꯇ ꯌꯥꯎꯗꯦ꯫ ꯏꯆꯥ, ꯅꯪ ꯏꯃꯥꯒꯤ ꯅꯥꯛꯇ ꯑꯝꯇ ꯆꯪꯉꯛꯑꯣ꯫ ꯄꯥꯈꯣꯟ ꯑꯝꯇ ꯁꯤꯒꯦ꯫ ꯁꯠ ꯂꯥꯛꯑꯣ꯫" ꯁꯥꯟꯇꯤ ꯏꯃꯨꯡꯗ ꯆꯪꯈ꯭ꯔꯦ꯫ ꯇꯅꯧꯕꯤꯁꯨ ꯏꯃꯨꯡꯂꯣꯝꯗ ꯍꯥꯏꯐꯦꯠ ꯌꯦꯡꯉꯤ, ꯑꯗꯨꯒ ꯇꯞꯅ ꯍꯥꯏꯔꯛꯏ, "ꯏꯃꯥꯅ ꯀꯧꯔꯤꯁꯦ ꯆꯪꯂꯨꯔꯣ ꯆꯠꯂꯣ꯫ ꯑꯃꯨꯛ ꯐꯨꯕꯤꯔꯅꯤ꯫ ꯆꯪꯉꯣ꯫ ꯄꯥꯈꯣꯟ ꯁꯤꯒꯦ ꯍꯥꯏꯔꯝꯃꯤꯗꯣ꯫ ꯆꯪꯉꯣ꯫" "ꯏꯅꯦ, ꯄꯥꯈꯣꯟ ꯁꯤꯕꯒꯤ ꯑꯣꯏꯔꯝꯃꯣꯏꯌꯦ꯫ ꯕꯨꯕꯣꯛ ꯍꯣꯏꯗꯒꯤꯅꯦ ꯏꯟꯁꯥꯡ ꯄꯨꯔꯛꯑꯝꯗꯣꯏ ꯃꯥꯜꯂꯤꯕꯣ꯫ ꯏꯃꯥꯅ ꯏꯅꯦ ꯄꯤꯖꯅꯤꯡꯗꯕꯒꯤ ꯑꯩ ꯏꯇꯣꯝꯇ ꯄꯤꯖꯗꯨꯒꯤ ꯇꯧꯔꯤ ꯑꯣꯏꯔꯝꯒꯅꯤ꯫" "ꯍꯦ, ꯏꯃꯥꯗ ꯑꯗꯨꯃꯥꯏ ꯍꯥꯏ꯫ ꯆꯠꯂꯣ, ꯆꯪꯉꯨꯔꯣ꯫" "ꯍꯣꯏ, ꯑꯩ ꯑꯃꯨꯛ ꯊꯣꯛꯂꯛꯑꯒ ꯐꯧ ꯃꯟꯕ ꯌꯥꯎꯗꯣꯏꯅꯤꯀꯣ꯫" ꯕꯨꯡꯕꯨꯡꯗꯣ ꯃꯃꯥꯒꯤ ꯃꯅꯥꯛꯇ ꯆꯪꯂꯛꯏ꯫ ꯁꯥꯟꯇꯤꯗꯨ ꯐꯤꯔꯣꯜꯒ ꯍꯣꯡꯗꯣꯛꯇꯈꯩ ꯐꯃꯨꯡꯗ ꯐꯝꯂꯒ ꯉꯁꯥꯏ ꯃꯃꯥꯅ ꯍꯥꯄꯛꯄ ꯏꯟꯁꯥꯡꯗꯨ ꯆꯥꯔꯒ ꯂꯩꯔꯝꯃꯤ꯫ ꯃꯆꯥꯅꯨꯄꯥ ꯆꯪꯂꯛꯄꯗꯨꯗ ꯎꯝꯁꯥꯏ ꯁꯥꯏꯔꯒ ꯍꯥꯏꯔꯛꯏ, "ꯏꯆꯥ, ꯁꯤꯗ ꯐꯝꯃꯨ ꯂꯥꯎ꯫ ꯕꯨꯕꯣꯛꯅꯅꯦ ꯌꯦꯟ ꯊꯣꯡꯕ ꯍꯥꯄꯛꯑꯦ, ꯆꯥꯁꯤ ꯂꯥꯎ꯫" "ꯑꯌꯥ, ꯌꯥꯝ ꯍꯥꯎꯗꯣꯏ ꯃꯥꯜꯂꯦ꯫ ꯏꯃꯥ, ꯏꯟꯕꯤꯌꯣ꯫" "ꯁꯤ, ꯁꯤ, ꯁꯤ꯫ ꯍꯥꯎꯕ꯭ꯔꯥ?" "ꯍꯥꯎꯋꯦ꯫ ꯑꯗꯣ ꯏꯅꯦꯁꯨ ꯄꯤꯖꯁꯦ꯫ ꯏꯅꯦꯁꯨ ꯆꯥꯅꯤꯡꯉꯝꯅꯤꯌꯦ꯫" "ꯍꯦ, ꯃꯥꯗꯤ ꯆꯥꯗꯕꯅꯤ꯫ ꯁꯨꯝꯕꯁꯦ ꯑꯩꯈꯣꯏ ꯏꯅꯦꯗꯤ ꯆꯥꯗꯕꯅꯤ꯫ ꯃꯥꯗꯤꯅꯦ ꯉꯥ ꯐꯥꯎ ꯆꯥꯗꯕꯅꯤ, ꯈꯪꯉꯤꯗꯅ? ꯑꯗꯨꯅ ꯇꯨꯃꯤꯟꯅ ꯑꯗꯨꯝ ꯆꯥꯎ꯫ ꯁꯦ, ꯅꯌꯥꯗꯣ ꯀꯥꯊꯣꯛꯑꯣ, ꯏꯜꯂꯛꯀꯦ꯫ ꯃꯁꯤ ꯑꯉꯥꯡꯁꯤꯃ ꯃꯊꯤꯕꯣꯡꯁꯦ ꯃꯊꯟ ꯆꯥꯋꯣꯁꯨ ꯌꯥꯗꯦ꯫ ꯃꯤꯒꯤ ꯍꯥꯟꯅ ꯍꯦꯛꯇ ꯈꯜꯂꯤ꯫ ꯑꯣꯏꯔꯣꯏꯌꯦ, ꯅꯪ ꯃꯤ ꯑꯣꯏꯔꯣꯏꯕ꯫" "ꯑꯦ, ꯑꯩꯁꯤ ꯃꯤ ꯅꯠꯇꯕ꯭ꯔꯣ ꯏꯃꯥ? ꯑꯩꯁꯤ ꯃꯤ ꯅꯠꯇ꯭ꯔꯗꯤ ꯑꯩꯈꯣꯏꯗ ꯂꯥꯛꯄ ꯃꯤꯅꯨꯗꯣ ꯃꯣꯏꯒꯨꯝꯕ꯭ꯔꯥ? ꯍꯥꯏ ꯏꯃꯥ꯫" "ꯑꯁ, ꯃꯁꯤ ꯋꯥꯍꯪ ꯌꯥꯝ ꯍꯪꯉꯤ꯫ ꯆꯠꯂꯣ, ꯃꯄꯥꯟ ꯂꯩꯔꯨꯆꯣ꯫" ꯏꯃꯥꯅꯦ, ꯐꯤ ꯍꯣꯡꯒꯦ, ꯆꯠꯂꯣ, ꯋꯥꯏ ꯌꯥꯝ ꯆꯤꯜꯂꯦꯕ꯫ ꯁꯨ, ꯁꯨ, ꯁꯨ꯫ ꯃꯥꯅꯁꯨ ꯃꯤ ꯑꯣꯏꯗꯦ ꯍꯥꯏ, ꯑꯗꯨꯒꯁꯨ ꯉꯥꯡꯉꯤ꯫ ꯏꯃꯥ, ꯌꯦꯟ ꯃꯔꯨꯗꯣ ꯇꯞꯅ ꯆꯥꯌꯨ꯫ ꯀꯨꯇꯨ ꯑꯃꯨꯕꯤꯅ ꯆꯥꯕꯗꯣ ꯃꯥꯜꯂꯦ, ꯅꯁꯛꯇꯨ ꯀꯤꯖꯩ꯫ ꯕꯨꯡꯕꯨꯡꯗꯨ ꯃꯄꯥꯟꯗ ꯆꯦꯟꯊꯣꯛꯈ꯭ꯔꯦ꯫ ꯁꯥꯟꯇꯤꯁꯨ ꯃꯆꯥꯅ ꯆꯥꯕꯒꯤ ꯑꯔꯦꯝꯕꯗꯨ ꯐꯃꯨꯡ ꯀꯥꯆꯤꯟꯗꯨꯗ ꯏꯟꯁꯤꯜꯂꯒ ꯊꯝꯈ꯭ꯔꯦ꯫ ꯑꯁꯨꯝꯅ ꯃꯇꯝ ꯈꯔ ꯍꯧꯈ꯭ꯔꯦ꯫ ꯗꯣꯝꯕꯒꯤ ꯃꯑꯣꯡ ꯃꯇꯧꯗꯤ ꯑꯍꯣꯡꯕ ꯀꯔꯤꯁꯨ ꯂꯩꯇꯦ꯫ ꯃꯆꯦ ꯇꯅꯧꯕꯤꯗꯨ ꯇꯣꯉꯥꯟ ꯆꯥꯈꯤꯅꯕ ꯍꯥꯏꯗꯨꯅ ꯀꯟꯅ ꯍꯥꯏꯔꯝꯃꯤ꯫ ꯁꯥꯟꯇꯤꯅ ꯃꯔꯛꯇ ꯋꯥ ꯄꯥꯡꯁꯜꯂꯤ, ꯑꯗꯨꯕꯨ ꯇꯅꯧꯕꯤ ꯃꯍꯥꯛꯅꯗꯤ ꯍꯣꯏ ꯍꯥꯏꯅ ꯍꯥꯏꯔꯝꯗꯦ꯫ ꯅꯣꯡꯃ ꯅꯨꯃꯤꯗꯥꯡꯒꯤ ꯅꯨꯃꯤꯠꯅꯤ꯫ ꯁꯥꯟꯇꯤꯗꯨ ꯆꯥꯛꯈꯨꯝꯗ ꯆꯥꯛ ꯊꯣꯡꯅꯕ ꯆꯪꯂꯛꯏ꯫ ꯇꯅꯧꯕꯤꯁꯨ ꯏꯟꯁꯥꯡ ꯃꯜꯂꯒ ꯂꯩꯔꯝꯃꯤ꯫ "ꯑꯣ, ꯆꯥꯛꯈꯨꯝꯁꯦ ꯑꯩꯒꯤ ꯑꯃꯨꯛ ꯑꯣꯏꯖꯔꯒꯦ꯫ ꯅꯍꯥꯟꯈꯩ ꯃꯄꯨ ꯁꯥꯕꯤꯅ ꯆꯥꯛꯈꯨꯝꯁꯤꯗ ꯃꯅꯤꯡ ꯇꯧꯕꯗꯣ, ꯍꯧꯖꯤꯛꯇꯤ ꯃꯄꯨ ꯑꯁꯦꯡꯕ ꯂꯥꯛꯑꯕꯅꯤꯅ ꯌꯥꯔꯔꯣꯏ꯫" "ꯀꯩꯅꯣ ꯁꯥꯟꯇꯤ, ꯅꯪꯅ ꯉꯥꯡꯉꯤꯗꯨꯕꯣ? ꯃꯄꯨ ꯁꯥꯕ ꯁꯥꯗꯕ ꯍꯥꯏꯕꯨ ꯀꯩ?" "ꯑꯣ, ꯌꯥꯝ ꯈꯪꯗ꯭ꯔꯕꯅꯤꯅꯦ꯫ ꯈꯪꯗ꯭ꯔꯕꯅꯤꯅ ꯇꯥꯛꯄ ꯇꯥꯔꯦ꯫ ꯃꯄꯨ ꯁꯥꯕꯤ ꯁꯥꯔꯤꯁꯤꯅ ꯅꯪ, ꯃꯄꯨ ꯑꯁꯦꯡꯕ ꯍꯥꯏꯔꯤꯁꯤꯅꯅꯦ ꯑꯩ꯫ ꯈꯪꯉꯦꯗꯅ? ꯌꯨꯝꯁꯤꯗ ꯃꯄꯨ ꯑꯁꯦꯡꯕ ꯑꯣꯏꯔꯤꯁꯦ ꯑꯩ ꯅꯠꯇ꯭ꯔꯣ? ꯏꯅꯝꯃꯅ ꯃꯄꯨ ꯁꯥꯖꯤꯟꯗꯅ ꯅꯍꯥꯟꯈꯩ ꯆꯥꯛꯈꯨꯝꯁꯦ ꯁꯨꯔꯨ ꯁꯨꯔꯨ ꯅꯩꯁꯤꯜꯂꯒ ꯂꯩꯔꯕꯅꯤꯅ ꯑꯩꯁꯦ ꯆꯥꯐꯝ ꯊꯥꯛꯐꯝ ꯈꯪꯗ꯭ꯔꯦ꯫ ꯅꯪꯅ ꯍꯥꯏꯔꯤꯁꯤꯗꯤ ꯅꯣꯏꯁꯦ ꯇꯁꯦꯡꯅ ꯇꯣꯉꯥꯟ ꯆꯥꯔꯒꯦ ꯈꯜꯂꯤ ꯅꯠꯇ꯭ꯔꯥ?" "ꯈꯟꯕ ꯅꯠꯇꯦ, ꯉꯁꯤꯗꯒꯤ ꯆꯥꯔꯗꯧꯅꯤ꯫ ꯑꯗꯨꯅ ꯏꯅꯝꯃꯒꯤꯁꯨ ꯆꯥꯛꯈꯨꯝ ꯇꯣꯉꯥꯜꯂꯣ꯫" "ꯑꯩꯈꯣꯏ ꯏꯕꯨꯡꯉꯣꯗꯤ ꯀꯔꯤ ꯍꯥꯏꯔꯤ? ꯅꯪꯅ ꯈꯛ ꯏꯟꯁꯤꯜꯂꯒ ꯍꯥꯏꯍꯟꯕ ꯑꯣꯏꯔꯕꯗꯤ ꯑꯩ ꯇꯣꯉꯥꯟꯅ ꯆꯥꯕ ꯉꯝꯃꯣꯏ꯫" ꯃꯇꯥꯡꯁꯤꯗ ꯉꯁꯥꯏꯗꯒꯤ ꯅꯨꯄꯤꯅ ꯏꯟꯁꯤꯜꯂꯒ ꯇꯥꯟꯖꯥ ꯉꯥꯏꯗꯨꯅ ꯊꯣꯡꯖꯤꯟ ꯃꯔꯨꯝꯗꯨ ꯂꯩꯔꯤꯕ ꯗꯣꯝꯕꯗꯨ ꯆꯪꯂꯛꯏ꯫ "ꯀꯩꯅꯣꯗ ꯏꯆꯦ, ꯅꯨꯄꯤꯅꯒ ꯏꯟꯁꯤꯜꯂꯒ ꯂꯧꯗꯧꯕ ꯅꯨꯄꯥꯗꯤ ꯅꯠꯇꯦ꯫ ꯑꯗꯣ ꯆꯥꯛꯈꯨꯝꯁꯦ ꯁꯨꯝ ꯄꯨꯜꯂꯒ ꯂꯩꯔꯕꯗꯤ ꯏꯃꯨꯡꯁꯦ ꯆꯥꯎꯈꯠꯄ ꯉꯝꯂꯔꯣꯏꯅ ꯋꯥꯈꯜꯁꯦ ꯇꯔꯦꯠ ꯇꯔꯥ ꯊꯣꯛꯅ ꯈꯜꯂꯒꯅꯦ ꯍꯥꯏꯔꯤꯁꯦ꯫ ꯍꯧꯖꯤꯛꯇꯒꯤ ꯍꯦꯛꯇ ꯏꯆꯦꯒꯤ ꯄꯨꯈꯝ ꯇꯦꯡꯀꯣꯠ ꯆꯐꯨ ꯎꯌꯥꯟ ꯊꯥꯡꯗꯣꯛꯄꯤꯈ꯭ꯔꯣ꯫" "ꯏꯆꯦꯒꯤ ꯏꯕꯨꯡꯉꯣ, ꯅꯆꯦ ꯑꯩꯅ ꯅꯍꯥꯟꯈꯩ ꯅꯣꯏꯗ ꯌꯥꯝ ꯌꯦꯠꯂꯝꯂꯕ ꯑꯣꯏꯔꯦꯀꯣ꯫ ꯅꯪꯕꯨ ꯆꯥꯎꯅꯕ ꯌꯣꯛꯂꯛꯄꯗ ꯏꯔꯣꯏ ꯏꯌꯥꯡ ꯇꯦꯛꯂꯕ ꯅꯆꯦ ꯑꯩꯁꯦ ꯍꯧꯖꯤꯛꯇꯤ ꯍꯟꯅ ꯐꯥꯎ ꯌꯦꯡꯅꯤꯡꯗ꯭ꯔꯕ꯫ ꯐꯔꯦ, ꯅꯈꯣꯏ ꯆꯥꯛꯈꯨꯝꯁꯤꯗ ꯍꯔꯥꯎ ꯅꯨꯡꯉꯥꯏꯅ ꯆꯥꯛ ꯊꯣꯡꯂꯒ ꯆꯥꯔꯣ꯫ ꯏꯃꯨꯡ ꯆꯥꯎꯈꯠꯄ ꯉꯝꯗꯦ ꯍꯥꯏꯕꯗꯨꯁꯨ ꯆꯥꯎꯈꯠꯆꯔꯣ꯫" ꯑꯁꯤ ꯍꯥꯏꯔꯒ ꯇꯅꯧꯕꯤ ꯃꯥꯒꯤ ꯀꯣꯟ ꯁꯔꯨꯛꯇꯨ ꯄꯥꯏꯔꯒ ꯃꯥꯒꯤ ꯀꯥꯗ ꯆꯪꯈ꯭ꯔꯦ꯫ ꯃꯆꯦꯒꯤ ꯃꯇꯧꯗꯨ ꯈꯖꯤꯛ ꯐꯥꯎꯕ ꯅꯨꯡꯉꯥꯏꯇꯕꯁꯨ ꯄꯣꯛꯈꯤꯗ꯭ꯔꯤ꯫ ꯗꯣꯝꯕ ꯃꯍꯥꯛꯁꯨ ꯑꯣꯟꯊꯣꯛꯄ ꯃꯧꯄ꯭ꯋꯥ ꯍꯥꯏꯕꯗꯨꯅꯤ꯫ ꯃꯃꯥ ꯁꯛꯂꯕꯤ ꯃꯆꯦ ꯃꯍꯥꯛꯄꯨ ꯎꯄꯥꯏ ꯂꯩꯇ꯭ꯔꯦ ꯈꯪꯂꯕꯗ ꯏꯟꯊꯣꯛꯂꯤꯕꯁꯤ ꯃꯤꯅꯨꯡꯁꯤ ꯂꯩꯈꯤꯗ꯭ꯔꯦ꯫ ꯍꯥꯏꯅꯕ ꯂꯩ, ꯅꯤꯉꯣꯜꯒ ꯃꯧꯒ ꯀꯩꯗꯧꯅꯨꯡꯗ ꯂꯩꯃꯤꯟꯅꯕ ꯌꯥꯔꯣꯏ꯫ ꯑꯗꯨꯕꯨ ꯃꯧ ꯃꯍꯥꯛꯁꯨ ꯅꯨꯄꯤꯅꯤ, ꯅꯤꯉꯣꯜꯁꯨ ꯅꯨꯄꯤꯅꯤ, ꯀꯔꯤꯒꯤꯗꯃꯛ ꯂꯩꯃꯤꯟꯅꯕ ꯌꯥꯔꯣꯏꯗꯧꯔꯤꯕ? ꯄꯨꯛꯆꯦꯜ ꯄꯤꯛꯄꯗꯒꯤ ꯄꯤꯛꯂꯕ ꯅꯨꯄꯤꯅꯤ ꯁꯥꯟꯇꯤ꯫ ꯃꯅꯝꯃ ꯆꯠꯈꯤꯕꯗꯨꯗ ꯄꯦꯟꯅ ꯅꯣꯛꯐꯦꯠ ꯇꯧꯔꯒ ꯁꯣꯔ ꯁꯥꯡꯅ ꯍꯣꯟꯗꯣꯛꯏ꯫ ꯍꯩ ꯍꯥ, ꯋꯥꯏ ꯑꯃ ꯍꯦꯛ ꯁꯪꯉꯤꯗ, ꯏꯁꯥꯒꯁꯦ ꯆꯥꯅꯤꯡ ꯈꯪꯇꯥ ꯇꯥꯏ꯫ ꯅꯍꯥꯟꯈꯩꯗꯤ ꯁꯣꯔꯒꯁꯦ ꯏꯅꯤꯡ ꯇꯝꯅ ꯍꯣꯟꯕ ꯐꯪꯗꯕꯅꯤ꯫ ꯅꯨꯄꯥ, ꯉꯁꯤꯗꯤ ꯆꯥꯛꯈꯨꯝꯁꯦ ꯃꯄꯨ ꯁꯥꯕꯤꯗꯒꯤ ꯃꯨꯟꯕ ꯅꯨꯃꯤꯠꯅꯤꯅ ꯏꯟꯁꯥꯡ ꯑꯍꯥꯎꯕ ꯑꯃ ꯊꯣꯡꯂꯒ ꯆꯥꯁꯦ꯫ ꯍꯥ? ꯅꯨꯃꯤꯗꯥꯡꯁꯤꯗ ꯑꯍꯥꯎꯕ ꯑꯃꯨꯛ ꯆꯥꯗꯣꯏꯕ? ꯀꯩꯅꯣ, ꯅꯨꯃꯤꯗꯥꯡꯗ ꯑꯍꯥꯎꯕ ꯆꯥꯕ ꯌꯥꯗꯦꯅ ꯀꯅꯥꯅ ꯍꯥꯏꯒꯦ? ꯆꯠꯂꯣ, ꯉꯥ ꯂꯩꯔꯨꯆꯣ꯫ ꯍꯥꯎꯅ ꯊꯣꯡꯂꯒ ꯆꯥꯊꯣꯛꯁꯦꯕ꯫ ꯅꯨꯃꯤꯗꯥꯡꯁꯤꯗ ꯑꯃꯨꯛ ꯂꯩꯕ ꯆꯠꯇꯣꯏꯕ? ꯉꯁꯥꯏꯅ ꯉꯜꯂꯤꯀꯥꯟꯗꯁꯨ ꯍꯥꯏꯗꯦ꯫ ꯅꯨꯄꯤ ꯅꯪꯁꯤꯗꯤ ꯐꯔꯛꯇꯤ ꯐꯖꯅ ꯐꯨꯏꯍꯦ꯫ ꯉꯁꯥꯏꯅ ꯁꯤ ꯐꯤꯕꯝꯁꯦ ꯇꯥꯔꯅꯤꯅ ꯈꯪꯉ ꯂꯩꯔꯤꯗꯨꯕꯨ ꯉꯥꯗꯨ ꯂꯩꯁꯤꯜꯂꯒ ꯊꯝꯃꯗꯤ ꯊꯕꯛꯁꯦ ꯏꯀꯣꯝ ꯀꯣꯝꯃꯣꯏꯗ꯭ꯔꯣꯁꯦ? ꯍꯩ, ꯑꯗꯨ ꯍꯥꯟꯅ ꯂꯩꯁꯤꯜꯂꯒ ꯊꯝꯃꯗꯤ ꯅꯣꯏꯒꯤ ꯅꯆꯦ ꯁꯥꯕꯤꯁꯤꯅ ꯎꯈꯤꯔꯣꯏꯗ꯭ꯔꯣ? ꯑꯩꯈꯣꯏꯅ ꯍꯥꯟꯅ ꯁꯤꯟꯅꯔꯒ ꯇꯧꯕ ꯃꯥꯟꯗꯣꯏꯅꯤꯅꯦ꯫ ꯅꯨꯄꯥ ꯑꯄꯪꯕ ꯅꯪꯕꯣ꯫ ꯃꯁꯤꯗꯤ ꯈꯤꯇꯪ ꯍꯥꯏꯕꯗ ꯒ꯭ꯌꯥꯟ ꯇꯥꯗꯦ ꯋꯥꯅꯤ꯫ ꯏꯁ, ꯁꯤꯟꯅꯗꯅ ꯑꯗꯨꯝ ꯂꯩꯔꯗꯨꯕꯣ꯫ ꯑꯃꯨꯛ ꯃꯥꯟꯈꯤꯅꯤ ꯀꯥꯏꯅ ꯀꯤꯖꯔꯤ ꯑꯣꯏꯔꯦ꯫ ꯍꯣꯏꯁꯦ, ꯆꯥꯛ ꯃꯩ ꯊꯥꯒꯠꯂꯝꯃꯨ꯫ ꯑꯩ ꯉꯥꯗꯣ ꯌꯥꯎꯔꯤꯕ꯭ꯔꯥ ꯌꯦꯡꯉꯨꯒꯦ꯫ ꯌꯥꯝ ꯊꯦꯡꯕꯁꯨ ꯑꯣꯏꯗ꯭ꯔꯤꯕꯅꯤꯅ ꯀꯩꯊꯦꯜ ꯃꯆꯥꯁꯨ ꯂꯣꯜꯂꯝꯈꯤꯔꯣꯏꯗ꯫ ꯑꯣ, ꯑꯇꯣꯞꯄ ꯏꯟꯁꯥꯡ ꯈꯔꯁꯨ ꯌꯥꯎꯕꯤꯔꯛꯑꯣ꯫ ꯅꯍꯥꯟꯈꯩ ꯆꯥꯛꯈꯨꯝ ꯄꯥꯟꯅꯔꯤꯕ ꯃꯤꯁꯤꯅ ꯏꯟꯁꯥꯡ ꯑꯃꯠꯇ ꯍꯦꯛ ꯊꯝꯂꯝꯗꯦ ꯇꯧꯔꯤꯁꯦ꯫ ꯁꯥꯟꯇꯤ ꯉꯥꯡ ꯉꯥꯡꯗꯅ ꯆꯥꯛꯈꯨꯝꯗ ꯍꯥꯏꯐꯦꯠ ꯆꯥꯔꯤꯕꯗꯨ ꯂꯣꯏꯁꯤꯜꯂꯤ꯫ ꯗꯣꯝꯕꯁꯨ ꯉꯥ ꯂꯩꯕ ꯆꯠꯈ꯭ꯔꯦ꯫ ꯇꯅꯧꯕꯤ ꯃꯥꯒꯤ ꯀꯥꯗꯨꯗ ꯐꯝꯂꯒ ꯃꯥꯅ ꯄꯨꯁꯤꯜꯂꯛꯂꯤꯕ ꯀꯣꯟ ꯈꯔꯗꯨꯗ ꯌꯦꯡꯂꯒ ꯅꯨꯡꯉꯥꯏꯇꯅ ꯃꯄꯤ ꯇꯥꯔꯛꯏ꯫ ꯑꯩꯁꯦ ꯀꯌꯥꯗ ꯂꯥꯏꯕꯛ ꯊꯤꯔꯤꯕꯅꯣ꯫ ꯍꯦꯛ ꯄꯣꯛꯃꯤꯟꯅꯕ ꯏꯄ꯭ꯋꯥꯅ ꯐꯥꯎꯕ ꯑꯁꯨꯛ ꯌꯥꯝꯅ ꯅꯨꯡꯁꯤꯕꯤꯗ꯭ꯔꯕ ꯑꯩꯁꯤꯕꯨ ꯌꯨꯝꯁꯤꯗ ꯂꯩꯔꯨꯕꯒꯤ ꯀꯔꯤ ꯀꯥꯟꯅꯔꯤꯒꯦ? ꯏꯆꯦꯒꯤ ꯏꯕꯨꯡꯉꯣ, ꯅꯪ ꯅꯄꯨꯛꯆꯦꯜ ꯐꯠꯃꯟꯗꯦꯀꯣ ꯅꯪ꯫ ꯅꯪꯇꯕꯨ ꯆꯥꯎꯔꯕꯗꯤ ꯍꯥꯏꯗꯨꯅ ꯏꯆꯦꯅ ꯂꯩꯁꯥꯕꯤꯅꯤ ꯍꯥꯏꯕ ꯀꯥꯎꯕ ꯃꯈꯩ ꯏꯔꯝꯗ ꯄꯣꯛꯈꯠꯇꯨꯅ ꯑꯐꯪ ꯑꯐꯪꯕ ꯊꯕꯛ ꯁꯨꯈꯤꯕ, ꯌꯥꯗ ꯆꯥꯒꯗꯕ ꯆꯥꯛ ꯐꯥꯎꯕ ꯏꯟꯕꯤꯈꯤꯕꯗꯣ ꯉꯁꯤ ꯏꯆꯦꯅ ꯎꯠꯂꯤꯕ ꯃꯇꯧꯁꯤ ꯎꯅꯕ ꯑꯣꯏꯔꯦꯀꯣ꯫ ꯊꯃꯣꯏ ꯄꯦꯟꯗ ꯀꯞꯄ ꯌꯥꯕ ꯀꯞꯂꯒ ꯂꯩꯕꯥꯛ ꯃꯈꯥꯗꯨꯗ ꯑꯗꯨꯝ ꯇꯨꯝꯊꯈ꯭ꯔꯦ꯫ ꯅꯨꯃꯤꯠꯁꯤꯗꯒꯤ ꯇꯅꯧꯕꯤ ꯃꯥꯁꯨ ꯃꯥꯒꯤ ꯀꯥꯒꯤ ꯃꯆꯤ ꯑꯃꯗ ꯃꯩ ꯍꯧꯒꯠꯇꯨꯅ ꯆꯥꯛ ꯊꯣꯡꯗꯨꯅ ꯃꯊꯟꯇ ꯆꯥꯔꯝꯃꯤ꯫ ꯁꯥꯟꯇꯤꯒ ꯗꯣꯝꯕꯒꯗꯤ ꯃꯆꯦꯅ ꯀꯔꯤ ꯆꯥꯔꯤ, ꯀꯔꯤ ꯊꯛꯂꯤ ꯍꯥꯏꯅ ꯅꯣꯡꯃꯇ ꯌꯦꯡꯁꯤꯜꯂꯨꯕ ꯇꯧꯗꯦ꯫ ꯃꯆꯥꯅꯨꯄꯥꯅ ꯇꯅꯧꯕꯤꯒꯤ ꯀꯥꯗ ꯆꯪꯂꯕꯁꯨ ꯆꯪꯕ ꯌꯥꯔꯣꯏ ꯍꯥꯏꯅ ꯊꯤꯅ ꯑꯗꯨꯝ ꯉꯥꯡꯂꯝꯃꯤ꯫ ꯕꯨꯡꯕꯨꯡꯁꯨ ꯃꯃꯥ ꯃꯄꯥꯅ ꯉꯥꯡꯕ ꯍꯦꯟꯃꯟꯕꯒꯤ ꯃꯅꯦꯒꯤ ꯃꯅꯥꯛꯇ ꯇꯣꯏꯅ ꯆꯪꯂꯛꯄꯗꯨ ꯆꯪꯂꯛꯈꯤꯗ꯭ꯔꯦ꯫ ꯑꯍꯥꯎꯕ ꯑꯃ ꯆꯥꯕꯗ ꯃꯅꯦ ꯍꯥꯟꯅ ꯅꯤꯡꯁꯤꯡꯂꯝꯕꯗꯨꯁꯨ ꯍꯧꯖꯤꯛꯇꯤ ꯃꯤ ꯎꯈꯤꯅꯤ ꯍꯥꯏꯅ ꯇꯨꯃꯤꯟꯅ ꯆꯥꯕ ꯍꯩꯅꯔꯛꯂꯦ꯫ ꯃꯃꯥ ꯃꯄꯥꯅ ꯇꯧꯔꯤ ꯃꯑꯣꯡ ꯃꯇꯧꯗꯨꯃꯛ ꯃꯆꯥꯅꯨꯄꯥꯗ ꯂꯣꯏꯅ ꯍꯟꯖꯤꯜꯂꯤ꯫ ꯅꯣꯡꯃꯒꯤ ꯅꯨꯃꯤꯠꯅꯤ꯫ ꯇꯅꯧꯕꯤ ꯃꯤꯒꯤ ꯈꯨꯂꯪ ꯆꯠꯅꯕ ꯆꯥꯛꯉꯟ ꯆꯥꯔꯒ ꯂꯧꯕꯨꯛꯇ ꯂꯥꯛꯂꯝꯃꯤ꯫ ꯃꯇꯥ ꯀꯦꯊꯕꯤꯒꯤ ꯃꯃꯥ ꯑꯃꯗꯤ ꯑꯇꯣꯞꯄ ꯑꯍꯜ ꯅꯨꯄꯤ ꯈꯔꯁꯨ ꯌꯥꯎꯏ꯫ ꯀꯦꯊꯕꯤꯒꯤ ꯃꯃꯥꯅ, "ꯕꯦꯝꯃ, ꯇꯅꯧꯕꯤ, ꯅꯪꯕꯨ ꯇꯣꯉꯥꯟꯁꯨ ꯆꯥꯔꯦ ꯍꯥꯏꯕ ꯄꯥꯎ ꯇꯥꯏ꯫ ꯀꯔꯝ ꯇꯧꯔꯤꯅꯣꯅꯦ? ꯗꯣꯝꯕꯗꯨꯕꯨ ꯋꯥꯈꯜ ꯇꯥꯈꯤꯗ꯭ꯔꯦꯗꯀꯣ꯫" "ꯈꯪꯗꯦꯅꯦ, ꯅꯨꯄꯤꯕꯨ ꯊꯤꯈ꯭ꯔꯗꯤ ꯍꯣꯡꯉꯦ ꯍꯥꯏꯕꯗꯨꯅꯤ꯫ ꯋꯥꯈꯜꯁꯦ ꯅꯨꯡꯉꯥꯏꯇꯕ ꯁꯨꯝ ꯈꯜꯂꯒ ꯂꯩꯕ ꯌꯥꯗꯕꯅꯤꯅ ꯅꯨꯡꯉꯥꯏꯊꯣꯛꯂꯒ ꯂꯩꯔꯕꯅꯤ꯫ ꯑꯗꯨꯛ ꯌꯥꯝꯅ ꯇꯣꯉꯥꯟ ꯆꯥꯅꯤꯡꯂꯕꯗꯨꯕꯨꯅ ꯑꯩꯁꯨ ꯌꯦꯠꯂꯨꯗ꯭ꯔꯦ꯫" ꯃꯧ ꯑꯃꯅ, "ꯃꯗꯨꯒꯤ ꯁꯥꯟꯇꯤ ꯍꯥꯏꯕꯤ ꯂꯥꯏ ꯗꯨꯔꯒꯥ ꯃꯥꯟꯕꯤꯗꯣ ꯅꯨꯡꯁꯤꯈꯤꯗ꯭ꯔꯦ꯫ ꯃꯤꯃꯥꯡꯗꯅ ꯃꯔꯣꯜ ꯑꯃ ꯑꯐ ꯁꯥꯔꯤꯕ, ꯐꯨꯑꯣꯒ ꯍꯥꯏꯔꯗꯤꯅꯦ ꯃꯅꯝ ꯇꯠꯈꯩ ꯐꯨꯔꯗꯤ ꯄꯦꯜꯂꯣꯏ ꯃꯗꯨ꯫" ꯑꯃꯅ ꯑꯃꯨꯛ ꯍꯥꯏꯔꯛꯏ, "ꯇꯅꯧꯕꯤ ꯅꯪꯕꯨ ꯌꯨꯝꯗꯨꯗ ꯁꯨꯝ ꯂꯩꯔꯗꯤ ꯋꯥꯕꯅ ꯍꯦꯜꯂꯅꯤ ꯋꯥꯅꯤ꯫ ꯊꯦꯡꯂꯁꯨ ꯊꯦꯡꯅ ꯌꯨꯝ ꯄꯥꯟꯅꯕ ꯇꯧꯕꯅ ꯐꯔꯣꯏꯗ꯭ꯔꯣ?" "ꯑꯁ ꯀꯥꯏꯗꯩꯅꯣꯗ ꯏꯟꯗꯣꯟ, ꯑꯉꯥꯡ ꯏꯟꯈꯠꯂꯛꯄꯅꯦꯅ ꯆꯦꯟ ꯆꯣꯡ ꯇꯧꯗꯅ ꯂꯨꯍꯣꯡꯅꯤꯁꯨ ꯅꯠꯇꯦ꯫ ꯆꯍꯤ 30 ꯍꯥꯏꯔꯛꯂꯀꯥꯟꯁꯤꯗ ꯂꯨꯍꯣꯡꯕꯒ ꯉꯝꯖꯔꯣꯏꯗ꯫" ꯀꯦꯊꯕꯤꯒꯤ ꯃꯃꯥꯅ, "ꯍꯩ, ꯉꯝꯗꯕ ꯌꯥꯔꯣꯏ꯫ ꯅꯇꯥ ꯀꯦꯊꯕꯤꯅ ꯅꯍꯥꯟ ꯋꯥꯔꯤ ꯁꯥꯔꯛꯂꯕꯅꯤ꯫ ꯃꯈꯣꯏ ꯈꯨꯜꯗꯒꯤ ꯑꯐꯕ ꯅꯨꯄꯥ ꯑꯃ ꯂꯩ ꯍꯥꯏ꯫ ꯈꯔꯗꯤ ꯑꯍꯜ ꯑꯣꯏꯔꯦꯌꯦ꯫ ꯃꯥꯁꯨꯅꯦ, ꯅꯨꯄꯤ ꯂꯩꯈꯤꯗ꯭ꯔꯕ ꯑꯣꯏꯕ ꯖꯥꯠꯅꯤ꯫ ꯃꯆꯥꯒꯗꯤ ꯂꯣꯏꯅ ꯃꯌꯨꯝ ꯄꯥꯟꯅꯈ꯭ꯔꯕ ꯖꯥꯠꯅꯤꯗ꯫ ꯃꯆꯥꯅꯨꯄꯥ ꯑꯃ ꯌꯥꯎꯕꯗꯨꯁꯨ ꯅꯨꯄꯤ ꯊꯤꯔꯦ ꯍꯥꯏ꯫ ꯏꯪꯈꯣꯜꯒꯁꯤ ꯆꯥꯎꯈ꯭ꯔ ꯖꯥꯠꯅꯦꯌꯦ꯫ ꯃꯃꯧ ꯅꯨꯄꯤꯗꯨꯁꯨ ꯌꯥꯝ ꯐꯩ ꯍꯥꯏꯅ ꯇꯥꯏꯀꯣ꯫ ꯑꯩꯅꯅꯦ, ꯅꯍꯥꯟꯈꯩ ꯃꯇꯥꯡ ꯆꯥꯗꯦꯅ ꯑꯩꯈꯣꯏ ꯀꯦꯊꯕꯤꯗ ꯀꯣꯟꯅ ꯇꯞꯅ ꯍꯥꯏꯒꯦꯅ ꯈꯥꯝꯂꯒ ꯊꯝꯂꯤꯅꯤ꯫" "ꯃꯗꯨꯒꯤ ꯀꯦꯊꯕꯤꯗꯨꯅ ꯉꯥꯡꯕ ꯋꯥꯕꯨ ꯃꯆꯥ ꯃꯋꯥꯒꯤ ꯁꯦꯕꯥ ꯇꯧꯗꯅ ꯅꯤꯡꯊꯤꯅ ꯂꯩꯈꯤꯗꯦ ꯍꯥꯏꯗꯈꯩ ꯀꯥꯟꯅꯗꯕꯗ ꯑꯩꯒꯤ ꯅꯨꯄꯥꯃꯨꯛ ꯊꯤꯕꯤꯔꯤꯅꯤꯅꯦ꯫" ꯃꯧ ꯑꯃꯅ, "ꯍꯩꯁ, ꯃꯁꯤ ꯇꯅꯧꯕꯤꯁꯤ ꯌꯥꯅꯤꯡꯂꯕꯅꯤꯀꯣ, ꯃꯥꯏ ꯋꯥꯉꯥꯡꯁꯤ ꯌꯥꯗꯦ꯫ ꯃꯥꯏꯁꯦ ꯌꯥꯅꯤꯡꯕꯒꯤ ꯋꯥꯉꯥꯡ ꯑꯃ ꯌꯥꯎꯋꯦꯕ꯫" ꯃꯧꯗꯨꯅ ꯐꯥꯒꯤ ꯇꯧꯔꯛꯄꯗ ꯃꯈꯣꯏꯁꯤꯡꯗꯨ ꯋꯥ ꯋꯥ ꯂꯥꯎꯅ ꯅꯣꯛꯏ꯫ ꯇꯅꯧꯕꯤꯁꯨ ꯐꯥꯒꯤ ꯇꯥꯊꯣꯛꯂꯒ ꯃꯈꯣꯏ ꯃꯁꯦꯟ ꯐꯥꯒꯤ ꯇꯧꯅꯗꯨꯅ ꯄꯨꯟꯅ ꯅꯣꯛꯏ꯫ ꯑꯁꯨꯝꯅ ꯅꯨꯡꯁꯥ ꯃꯔꯛꯇ ꯋꯥꯅ ꯂꯧ ꯁꯨꯔꯤꯕ ꯃꯈꯣꯏꯅ ꯉꯥꯏꯍꯥꯛꯀꯤ ꯑꯋꯥꯕ ꯀꯥꯎꯊꯣꯛꯅꯕ ꯍꯥꯏꯗꯅ ꯐꯥꯒꯤ ꯇꯧꯅꯗꯨꯅ ꯅꯣꯛꯂꯤ꯫ ꯑꯗꯨꯕꯨ ꯀꯦꯊꯕꯤꯒꯤ ꯃꯃꯥꯅ ꯍꯥꯏꯔꯛꯂꯤ ꯋꯥꯗꯨꯗꯤ ꯐꯥꯒꯤ ꯑꯣꯏꯈꯤꯗ꯭ꯔꯦ꯫ ꯇꯅꯧꯕꯤ ꯎꯕ ꯈꯨꯗꯤꯡ ꯂꯨꯍꯣꯡꯅꯕ ꯍꯥꯏꯗꯅ ꯇꯠꯇꯅ ꯑꯗꯨꯃꯛ ꯍꯥꯏꯔꯝꯃꯤ꯫ ꯃꯌꯨꯝꯗ ꯂꯥꯛꯂꯒ ꯐꯥꯎꯕ ꯋꯥꯔꯤ ꯁꯥꯔꯔꯦ꯫ ꯇꯅꯧꯕꯤ ꯃꯍꯥꯛꯅ ꯁꯤꯈꯥꯡ ꯈꯥꯡꯗꯨꯅ ꯂꯨꯍꯣꯡꯂꯔꯣꯏ ꯍꯥꯏꯅ ꯍꯥꯏꯔꯤ꯫ ꯑꯁꯨꯝꯅ ꯃꯇꯝ ꯈꯔ ꯍꯧꯈ꯭ꯔꯦ꯫ ꯀꯦꯊꯕꯤꯗꯨ ꯃꯄꯥꯝꯗ ꯂꯥꯛꯂꯝꯃꯤ꯫ ꯍꯦꯛ ꯂꯥꯛꯄꯒ ꯃꯌꯨꯝꯗꯒ ꯅꯤꯡꯊꯤꯅ ꯐꯝꯗꯈꯩ ꯇꯅꯧꯕꯤ ꯍꯣꯏꯗ ꯂꯥꯛꯏ꯫ ꯇꯅꯧꯕꯤꯁꯨ ꯃꯥꯒꯤ ꯀꯥꯒꯤ ꯊꯣꯡꯖꯤꯜꯒꯤ ꯃꯅꯥꯛꯇ ꯄꯤꯛꯇꯛꯅ ꯃꯥꯡꯒꯣꯜ ꯃꯆꯤ ꯑꯃ ꯂꯩꯔꯤꯕꯗꯨꯗ ꯐꯝꯂꯒ ꯏꯟꯁꯥꯡ ꯃꯜꯂꯝꯃꯤ꯫ ꯀꯦꯊꯕꯤ ꯄ꯭ꯔꯞ ꯄ꯭ꯔꯞ ꯂꯥꯛꯂꯒ ꯃꯈꯥꯗ ꯉꯦꯛ ꯂꯥꯎꯅ ꯐꯝꯊꯔꯛꯏ꯫ "ꯑꯁ, ꯋꯥꯔꯦ, ꯋꯥꯔꯦ꯫ ꯅꯨꯡꯁꯥ ꯃꯔꯛꯁꯤꯗ ꯅꯈꯣꯏ ꯇꯥꯟ ꯂꯥꯛꯄꯁꯤꯗ ꯀꯣꯛꯀꯁꯦ ꯃꯩ ꯍꯧꯔꯕ ꯀꯩꯅꯣꯝ ꯇꯧꯔꯦ꯫ ꯍꯣꯔꯦꯟ ꯉꯥꯏꯍꯥꯛ ꯏꯪꯊꯔꯒ ꯂꯥꯛꯄꯁꯨ ꯌꯥꯕꯗꯣ꯫ ꯅꯨꯡꯁꯥ ꯁꯥꯈ꯭ꯔꯀꯥꯟꯁꯤ ꯂꯥꯛꯑꯗꯤ ꯁꯥ ꯇꯥꯕ꯫ ꯑꯉꯥꯡꯗꯤ ꯄꯨꯔꯛꯇ꯭ꯔꯣ?" "ꯄꯨꯔꯛꯇꯦ꯫ ꯃꯕꯣꯛꯀ ꯃꯄꯨꯒꯅ ꯂꯧꯍꯧꯔꯦ꯫ ꯀꯥꯏꯗꯒꯤ ꯑꯉꯥꯡꯒ ꯄꯨꯔꯒ ꯆꯠꯄ ꯉꯝꯄꯣꯟꯇꯦ ꯁꯥꯔꯀꯥꯟꯁꯤꯗ꯫ ꯀꯩꯅꯣ, ꯃꯥꯡꯒꯣꯜꯒꯁꯦ ꯁꯣꯝꯗ ꯃꯆꯤ ꯑꯃꯇꯪ ꯈꯥꯛꯑꯝꯃꯤꯁꯤꯅ ꯅꯪꯒꯤ ꯁꯔꯨꯛꯂꯣ? ꯑꯇꯩꯗꯤ ꯂꯣꯏ ꯈꯥꯖꯤꯟꯈ꯭ꯔꯦ?" "ꯑꯣ, ꯈꯥꯖꯤꯟꯈ꯭ꯔꯦ꯫ ꯅꯨꯡꯉꯥꯏꯅ ꯂꯩꯖꯔꯁꯅꯨꯅ ꯑꯩꯁꯨ ꯀꯔꯤꯝ ꯍꯦꯛ ꯍꯥꯏꯗꯦ꯫ ꯏꯊꯟꯇ ꯅꯨꯡꯉꯥꯏꯅ ꯏꯟꯁꯥꯡ ꯆꯥꯅꯤꯡ ꯆꯥꯅꯤꯡꯕ ꯊꯣꯡꯂꯒ ꯆꯥꯔ ꯂꯩꯊꯣꯛꯄꯅꯤ꯫" "ꯌꯥꯔꯦ ꯏꯕꯦꯝꯃ, ꯅꯨꯡꯉꯥꯏꯕꯅꯁꯨ ꯂꯣꯏꯔꯝꯃꯅꯤ꯫ ꯅꯣꯏ ꯏꯗꯣꯝꯕꯁꯤꯁꯨ ꯅꯨꯄꯤꯅ ꯐꯖꯅ ꯉꯝꯃꯤ ꯑꯋꯣꯏꯕ꯫ ꯃꯁꯛꯇꯣ ꯂꯤꯅ ꯁꯥꯕ ꯃꯣꯔꯥ ꯃꯥꯜꯂꯝꯃꯅꯤ꯫" ꯍꯥꯏꯅꯔꯤꯉꯩꯗꯨꯗ ꯁꯥꯟꯇꯤꯒ ꯗꯣꯝꯕꯒꯗꯨ ꯃꯥꯡꯒꯣꯜꯗ ꯊꯣꯔꯛꯂꯒ ꯄꯣꯛ ꯐꯣꯏꯅꯔꯦ꯫ ꯗꯣꯝꯕꯅ ꯃꯥꯏ ꯅꯨꯄꯤꯒꯤ ꯄꯣꯛꯇꯨ ꯐꯣꯏꯔꯦ꯫ "ꯑꯗꯨꯗꯩꯗꯨ ꯐꯣꯏꯌꯨꯅꯦ꯫ ꯍꯩꯃꯥ, ꯑꯗꯨ ꯅꯠꯇꯤꯌꯦ, ꯂꯋꯥꯏ ꯂꯨꯇꯣꯟꯁꯦ ꯆꯞ ꯌꯨꯡꯉ ꯍꯧꯔꯤꯗꯣ, ꯑꯗꯨ ꯐꯣꯏꯗꯠꯂꯨ, ꯐꯣꯏꯗꯠꯂꯣ ꯃꯤ ꯅꯨꯄꯥ ꯅꯪꯕꯨ ꯑꯗꯨꯗꯣ꯫" "ꯀꯗꯥꯏꯗꯅꯣ ꯎꯗꯤꯌꯦ?" "ꯎꯔꯣꯏ꯫ ꯑꯩꯅꯗꯤ ꯁꯣꯝꯗ ꯃꯤꯡꯁꯦꯜꯁꯤꯗꯒꯤ ꯎꯔꯦ, ꯑꯗꯨꯒ ꯎꯗꯤꯌꯦ꯫ ꯏꯟꯁꯥꯡ ꯑꯍꯥꯎꯕ ꯑꯃ ꯑꯩꯅ ꯀꯥꯆꯤꯟ ꯀꯣꯌꯥꯗ ꯂꯣꯠꯂꯒ ꯊꯝꯕꯗꯨꯗꯤ ꯍꯦꯛꯇ ꯎꯔꯒ ꯁꯥꯏꯗꯦꯛꯑ ꯂꯩꯔꯝꯃꯤꯅꯦ꯫ ꯐꯣꯏꯌꯨ, ꯐꯣꯏꯌꯨ꯫" "ꯍꯣ, ꯍꯣ, ꯐꯣꯏꯒꯦ꯫ ꯑꯁ, ꯈ꯭ꯋꯥꯡꯁꯤꯕꯨ ꯑꯣꯟꯊꯣꯛꯅ ꯅꯥꯈꯠꯂꯛꯏꯗ꯫ ꯑꯝꯇ ꯇꯤꯡꯊꯣꯛꯀꯦ꯫" ꯗꯣꯝꯕꯅ ꯈ꯭ꯋꯥꯡ ꯇꯤꯡꯊꯣꯛꯂꯒ ꯅꯣꯟꯈꯠꯂꯛꯄꯗ ꯀꯦꯊꯕꯤ ꯂꯩꯔꯝꯕꯗꯨꯗ ꯅꯣꯛꯁꯤꯟꯅꯔꯒ ꯀꯧꯔꯛꯏ꯫ "ꯑꯦ, ꯏꯆꯦ ꯀꯦꯊꯕꯤ, ꯂꯥꯛꯑꯝꯃꯤꯔꯣ?" "ꯂꯥꯛꯑꯝꯃꯤꯅꯦ꯫ ꯏꯄ꯭ꯋꯥꯗꯤ ꯊꯕꯛ ꯌꯥꯝ ꯀꯜꯂꯤꯗ꯫" "ꯁꯥꯟꯇꯤꯁꯦ ꯄꯣꯛ ꯌꯥꯝ ꯍꯧꯋꯤꯅ ꯐꯣꯏꯗꯣꯛꯄꯤꯔꯝꯃꯤꯖꯥꯠ꯫ ꯅꯍꯥꯟꯈꯩ ꯐꯣꯏꯗꯧꯗꯣ ꯑꯩꯁꯨ ꯊꯕꯛ ꯆꯠꯄꯅꯤꯅ ꯁꯪꯗ꯭ꯔꯕ꯫ ꯀꯩꯅꯣ, ꯀꯩꯝ ꯆꯥꯗ꯭ꯔꯤꯕꯣ? ꯏꯆꯦꯒ ꯀꯩꯅꯣꯝꯗꯤ ꯆꯥꯃꯤꯟꯅꯧꯗꯅ, ꯅꯍꯥꯟꯈꯩꯁꯨ ꯂꯥꯛꯄ ꯅꯠꯇꯦ꯫" "ꯍꯩꯃꯥ, ꯏꯆꯦ ꯀꯦꯊꯕꯤꯔꯣ ꯂꯥꯛꯏꯁꯦ? ꯏꯅꯝꯃ, ꯏꯆꯦ ꯀꯦꯊꯕꯤꯒ ꯀꯩ ꯆꯥꯃꯤꯟꯅꯒꯦ ꯍꯥꯏꯅꯣ? ꯆꯥꯅꯤꯡꯕꯗꯣ ꯍꯥꯏꯌꯨ, ꯄꯣꯠꯐꯝꯗꯒꯤ ꯆꯦꯜꯂꯒ ꯂꯩꯔꯨꯒꯦ꯫" ꯀꯩꯝ ꯍꯥꯏꯔꯛꯇ꯭ꯔꯗꯤ ꯐꯅꯤꯗ꯫ ꯇꯅꯧꯕꯤ ꯃꯑꯣꯡꯗꯤ ꯃꯥꯜꯂꯤꯍꯦ꯫ "ꯀꯩꯁꯨ ꯆꯥꯅꯤꯡꯗꯦꯗ, ꯀꯣꯟꯅ ꯑꯣꯏꯅ ꯆꯥꯔꯒꯦ꯫ ꯁꯥꯕꯁꯤꯗ ꯀꯔꯤꯝ ꯆꯥꯅꯤꯡꯗꯦ꯫" ꯗꯣꯝꯕꯅ, "ꯆꯥꯅꯤꯡꯗꯕ ꯌꯥꯕ꯭ꯔꯅꯦ? ꯑꯩꯈꯣꯏ ꯂꯩ ꯂꯩꯅ ꯏꯆꯦꯅ ꯀꯩꯁꯨ ꯆꯥꯗꯅ ꯍꯟꯈꯤꯕꯗꯣ ꯅꯨꯡꯉꯥꯏꯇꯦꯗ꯫" "ꯀꯦꯊꯕꯤ, ꯀꯩꯁꯨ ꯆꯥꯅꯤꯡꯗꯦꯅ ꯑꯝꯇ ꯈꯨꯝꯈꯣ, ꯅꯠꯇ꯭ꯔꯗꯤ ꯋꯥ ꯃꯈꯥ ꯁꯨꯝ ꯇꯥꯔꯛꯑꯅꯤꯕ꯫" "ꯑꯣ ꯌꯥꯔꯦ, ꯀꯣꯟꯅ ꯑꯣꯏꯅ ꯄꯨꯟꯅ ꯆꯥꯃꯤꯟꯅꯔꯁꯤ꯫ ꯑꯗꯨꯒꯤ ꯁꯔꯨꯛ ꯁꯥꯟꯇꯤꯒꯤ ꯄꯣꯛꯐꯣꯏꯔꯤꯗꯣ ꯒ꯭ꯌꯥꯟ ꯇꯥꯅ ꯐꯣꯏꯔꯣ꯫ ꯌꯥꯔꯦ ꯅꯨꯄꯥ, ꯋꯥ ꯃꯈꯥ ꯇꯥꯔꯨꯔꯅꯨ꯫ ꯀꯩꯁꯨ ꯆꯥꯅꯤꯡꯗꯦ ꯍꯥꯏꯔꯤꯀꯥꯟꯁꯤꯗ ꯇꯣꯛꯍꯧꯔꯁꯦꯕ꯫ ꯑꯗꯨꯒꯤ ꯁꯔꯨꯛ ꯄꯣꯛꯁꯤ ꯑꯗꯨꯝ ꯐꯣꯏꯔꯣ꯫ ꯍꯥ, ꯑꯗꯨꯅ ꯐꯔꯗ꯭ꯔꯣ? ꯑꯣ, ꯁꯤꯁꯦ, ꯅꯀꯣꯛꯁꯦ ꯈꯔ ꯅꯣꯟꯈꯠꯂꯣ꯫ ꯅꯪꯅ ꯁꯨꯝ ꯅꯣꯟꯊꯔꯒ ꯎꯏꯔꯒ ꯂꯩꯈ꯭ꯔꯗꯤ ꯐꯣꯏꯐꯝ ꯈꯪꯗꯦ ꯋꯥꯅꯤ꯫ ꯕꯥ, ꯇꯥꯅꯧꯕꯤ, ꯅꯣꯏ ꯁꯤꯒꯤ ꯃꯥꯡꯒꯣꯜꯁꯤꯗ ꯃꯣꯔꯥ ꯑꯃ ꯐꯝꯃꯤꯅ꯫ ꯑꯁꯤꯗꯤ ꯄꯨꯔꯥ ꯃꯣꯔꯥꯗ ꯃꯣꯔꯥ ꯁꯦꯡꯉꯤ꯫ ꯈꯨꯝꯃꯨꯔꯤꯕ ꯅꯪꯅ ꯍꯦꯟꯅ ꯇꯟꯖꯈꯤꯗ꯭ꯔꯦ꯫ ꯑꯦ, ꯀꯧꯔꯛꯑꯒꯕꯨ ꯈꯨꯝꯗ ꯌꯥꯔꯤꯕꯣ? ꯑꯗꯣ ꯑꯩꯅ ꯂꯥꯛꯏꯁꯦ ꯋꯥꯔꯤ ꯃꯁꯥꯁꯦ ꯂꯥꯛꯏꯅꯦ꯫ ꯏꯃꯥꯅ ꯅꯉꯣꯟꯗ ꯍꯥꯏꯈꯤꯕ ꯋꯥꯗꯣ ꯀꯝꯗꯧꯔꯒꯦ? ꯅꯪꯅ ꯁꯨꯡꯌꯥ ꯌꯥꯗꯦ ꯍꯥꯏꯁꯤ ꯀꯩꯒꯤꯅꯣꯕ? ꯅꯪ ꯌꯨꯝꯁꯤ ꯂꯩꯔꯕꯗꯤ ꯅꯣꯡꯃ ꯅꯣꯡꯃꯒꯤ ꯋꯥꯕꯅ ꯁꯨꯝ ꯍꯦꯟꯖꯤꯜꯂꯛꯀꯅꯤ꯫ ꯑꯁ, ꯀꯦꯊꯕꯤ, ꯇꯥꯅꯤꯡꯗꯦꯗ꯫ ꯑꯉꯥꯡ ꯃꯆꯥꯗꯧꯅ ꯑꯩꯕꯨ ꯍꯧꯖꯤꯛꯄꯨ ꯑꯃꯨꯛ ꯂꯨꯍꯣꯡꯈꯤꯗ꯭ꯔꯣ? ꯑꯦ, ꯂꯨꯍꯣꯡꯕꯁꯦ ꯑꯉꯥꯡꯅ ꯍꯣꯡꯅꯕ꯭ꯔꯥ ꯍꯥꯏꯁꯤꯕꯣ? ꯑꯍꯜꯅ ꯍꯣꯡꯗꯈꯩ ꯑꯉꯥꯡꯅ ꯍꯣꯡꯕ ꯑꯣꯏꯔꯦ꯫ ꯑꯩꯗꯤ ꯅꯍꯥꯟꯈꯩ ꯈꯪꯗꯦ꯫ ꯀꯥꯟꯗꯦ ꯇꯥꯅꯧꯕꯤ, ꯃꯔꯩ ꯇꯧꯗꯅ ꯂꯩꯔꯅꯨ꯫ ꯌꯨꯝꯁꯤ ꯁꯨꯝ ꯂꯩꯕꯁꯨ ꯌꯥꯔꯣꯏ꯫ ꯍꯌꯦꯡ ꯅꯪ ꯁꯤꯔꯐꯥꯎ ꯁꯣꯔꯥꯠꯀ ꯐꯖꯅ ꯁꯨꯟꯕꯤꯗꯧꯕ ꯅꯧꯄꯥ ꯅꯨꯄꯥ, ꯅꯆꯟꯅꯨꯄꯤ ꯅꯠꯇꯦꯀꯣ꯫ ꯀꯥꯟꯅꯗꯕꯗ ꯋꯥꯊꯤ ꯇꯧꯒꯅꯨ꯫ ꯑꯩꯗꯤ ꯌꯥꯔꯦꯅ ꯍꯥꯏꯈ꯭ꯔꯗꯧꯅꯤ꯫ ꯑꯩ ꯆꯠꯂꯦ꯫ ꯑꯩꯒꯤ ꯃꯥꯏ ꯆꯣꯞꯍꯟꯕ ꯌꯥꯔꯣꯏꯀꯣ꯫ ꯋꯥꯈꯜ ꯃꯨꯟꯅ ꯈꯟꯖꯧ꯫ ꯑꯁꯤ ꯍꯥꯏꯔꯒ ꯀꯦꯊꯕꯤꯗꯨ ꯃꯥꯅ ꯊꯣꯛꯄ ꯉꯥꯡꯂꯝꯂꯒ ꯍꯧꯒꯠꯂꯒ ꯊꯣꯛꯈ꯭ꯔꯦ꯫ ꯗꯣꯝꯕꯅ ꯑꯃꯨꯛ ꯀꯧꯔꯛꯏ꯫ "ꯏꯆꯦ ꯀꯦꯊꯕꯤ, ꯆꯠꯂꯒꯦ ꯍꯥꯏꯔꯣ?" "ꯍꯣꯏ, ꯆꯠꯂꯒꯦ꯫ ꯗꯣꯝꯕ, ꯅꯪꯒꯤ ꯅꯥꯀꯟꯗ ꯃꯣꯔꯥ ꯁꯥꯕꯤ ꯑꯃꯒ ꯃꯣꯔꯥ ꯑꯃꯒ ꯐꯝꯃꯤꯀꯣ꯫ ꯑꯩꯗꯤꯅꯦ, ꯅꯥꯀꯟꯗ ꯃꯣꯔꯥ ꯑꯃ ꯐꯝꯃꯒ ꯂꯩꯕꯁꯦ ꯀꯨꯏꯅ ꯂꯩꯕ ꯍꯩꯅꯗꯦ꯫ ꯑꯗꯨꯅ ꯆꯠꯂꯕꯅꯦ꯫ ꯆꯠꯂꯦ, ꯆꯠꯂꯦ꯫" ꯑꯦ, ꯀꯩꯅꯣ ꯃꯥꯅ ꯍꯧꯖꯤꯛ ꯍꯥꯏꯔꯝꯃꯤꯗꯨꯅ? ꯅꯨꯄꯤ, ꯅꯪꯕꯨ ꯋꯥꯈꯜ ꯇꯥꯕ꯭ꯔꯣ? ꯀꯩꯗꯧ ꯋꯥꯈꯜ ꯇꯥꯗꯅꯤ? ꯌꯨꯝꯁꯤꯗ ꯃꯤ ꯑꯃ ꯍꯦꯛ ꯂꯥꯛꯄ ꯌꯥꯗꯦ꯫ ꯋꯥꯔꯤ ꯁꯥꯒꯗꯧꯒꯤ ꯃꯆꯤꯟꯁꯦ ꯀꯥꯞꯊꯣꯛꯇꯅ ꯂꯩꯔꯕꯅꯤꯅ꯫ ꯃꯤꯅ ꯁꯤ ꯌꯧꯅ ꯍꯥꯏꯔꯛꯑꯃꯤꯗꯅ꯫ ꯀꯅꯥꯒꯤ ꯂꯝꯖꯥꯎ ꯁꯣꯔꯣꯛꯀ ꯈꯪꯗ ꯃꯈꯩ ꯃꯥꯅ ꯏꯇꯩ ꯏꯅꯥꯎꯒꯤ ꯋꯥꯔꯤꯁꯤꯡꯁꯦ ꯄꯪꯁꯥꯗ ꯁꯥꯗꯣꯛꯂꯕꯅꯤꯅ ꯃꯤꯅꯁꯨ ꯑꯩꯈꯣꯏꯁꯦ ꯂꯥꯟꯅ ꯂꯣꯏ ꯎꯔꯦ꯫ ꯁꯥꯟꯇꯤ, ꯀꯩꯅꯣ ꯅꯪꯅ ꯍꯥꯏꯗꯣ ꯍꯥ? ꯉꯁꯤ ꯐꯥꯎꯕ ꯑꯩꯅ ꯏꯃꯨꯡꯁꯤꯒꯤ ꯋꯥꯔꯤ ꯁꯥꯔꯨꯕ ꯂꯩꯇꯦꯀꯣ꯫ ꯅꯈꯣꯏꯒꯤ ꯅꯑꯣꯡ ꯅꯇꯧꯗꯨꯗ ꯃꯁꯥ ꯑꯗꯨꯝ ꯈꯪꯖꯕ ꯇꯥꯕꯅꯤ꯫ ꯑꯗꯨꯝꯕ ꯐꯠꯇꯕꯗꯣ ꯃꯄꯥꯟ ꯊꯣꯛꯂꯛꯀꯅꯨ꯫ ꯏꯁ, ꯎꯕꯤꯔꯦꯗꯅ ꯅꯨꯄꯥ, ꯃꯆꯤꯟ ꯈꯨꯀꯟꯁꯦ꯫ ꯑꯩꯅ ꯍꯥꯏꯕꯅ ꯈꯖꯤꯛ, ꯃꯥꯅ ꯈꯨꯝꯗꯣꯔꯛꯄꯅ ꯀꯣꯛꯊꯣꯡ ꯑꯃ ꯈꯨꯝꯂꯛꯏꯁꯦ꯫ ꯏꯕꯥꯅꯤꯅ ꯇꯣꯉꯥꯟ ꯆꯥꯔꯒ ꯁꯦꯜ ꯌꯥꯝ ꯇꯥꯜꯂꯒ ꯂꯩꯕꯁꯤꯗ ꯅꯆꯦ ꯁꯥꯕꯤꯁꯤꯅ ꯀꯜꯂꯛꯇꯅ ꯃꯤ ꯈꯨꯗꯤꯡꯒꯤ ꯋꯥꯔꯤ ꯁꯥꯏ ꯍꯥꯏꯕꯗꯣ ꯍꯧꯖꯤꯛꯇꯤ ꯊꯥꯖꯔꯕ ꯅꯠꯇ꯭ꯔꯣ? ꯍꯣꯏꯅꯦ, ꯅꯍꯥꯟꯈꯩ ꯑꯩꯗꯤ ꯏꯆꯦꯁꯦ ꯋꯥꯒ ꯀꯌꯥ ꯈꯨꯝꯗꯕꯣꯏ ꯅꯤꯡꯕꯅꯤ꯫ ꯁꯥꯟꯇꯤꯅ ꯅꯍꯥꯟꯈꯩ ꯍꯥꯏꯕꯗ ꯑꯩꯅ ꯊꯥꯖꯔꯨꯗ꯭ꯔꯤꯁꯤꯒ ꯑꯣꯟꯊꯣꯛꯅ ꯈꯦꯠꯅꯈ꯭ꯔꯦꯗ꯫ ꯏꯆꯦꯁꯨ ꯀꯜꯂꯛꯄ ꯃꯤꯍꯧꯕ ꯍꯦꯟꯃꯜꯂꯤꯀꯣ꯫ ꯉꯁꯤ ꯈꯛꯇ ꯂꯥꯛꯄ ꯏꯆꯦ ꯀꯦꯊꯕꯤꯗꯨꯗ ꯇꯨꯃꯤꯟ ꯇꯨꯃꯤꯟꯅ ꯖꯨꯖꯥ ꯖꯨꯖꯥ ꯇꯧꯔꯒ ꯋꯥꯔꯤ ꯁꯥꯖꯩꯗꯣ꯫ ꯃꯇꯨꯡꯗꯤ ꯇꯧꯅꯨ, ꯀꯌꯥ ꯅꯨꯡꯉꯥꯏ꯫ ꯍꯥꯏ, ꯗꯣꯝꯕ, ꯀꯦꯊꯕꯤꯗꯥꯏꯅ ꯀꯔꯤ ꯋꯥꯔꯤ ꯁꯥꯏ ꯍꯥꯏꯕ ꯅꯪ ꯇꯥꯍꯧꯕ꯭ꯔꯥ? ꯍꯥ? ꯅꯨꯄꯤꯅ ꯉꯥꯡꯕ ꯋꯥꯗ ꯋꯥꯄꯥꯡ ꯁꯟꯕꯗꯨꯗꯤ ꯇꯧꯅꯨ, ꯃꯤꯅ ꯎꯁꯤꯠꯂꯣꯏ꯫ ꯑꯩꯅꯦ, ꯅꯈꯣꯏꯒꯤ ꯁꯦꯜꯗ ꯀꯩꯁꯨ ꯀꯜꯂꯛꯄ ꯂꯩꯇꯦ꯫ ꯑꯩ ꯏꯁꯥꯒꯤ ꯑꯋꯥꯠ ꯑꯄꯥ ꯌꯦꯡꯁꯤꯟꯕꯗ ꯅꯣꯏꯒꯤ ꯋꯥꯔꯤ ꯁꯥꯕꯒ ꯁꯪꯗꯦ꯫ ꯅꯈꯣꯏꯗꯕꯨ ꯊꯕꯛ ꯁꯪꯕꯅꯤꯅ ꯁꯥꯔꯝꯕꯁꯨ ꯀꯅꯥꯅ ꯈꯪꯕꯅꯣ?" ꯋꯥꯍꯩ ꯈꯔꯁꯤ ꯍꯥꯏꯔꯝꯂꯒ ꯇꯥꯅꯧꯕꯤ ꯐꯨꯛ ꯍꯧꯒꯠꯂꯒ ꯃꯥꯒꯤ ꯀꯥꯗ ꯆꯪꯈ꯭ꯔꯦ꯫ ꯁꯥꯟꯇꯤꯅ ꯃꯃꯤꯠ ꯃꯅꯥ ꯂꯪꯊꯣꯛꯂꯒ ꯈꯨꯗꯣꯝꯕꯤ ꯊꯤꯜꯂꯒ, "ꯇꯨ ꯇꯨ, ꯎꯔꯦꯗꯅ, ꯃꯥꯏ ꯃꯑꯣꯡꯁꯤ ꯎꯕꯤꯔꯕ ꯅꯠꯇ꯭ꯔꯣ? ꯁꯤꯗꯕꯨ ꯑꯩꯈꯣꯏꯅ ꯇꯣꯉꯥꯟꯅ ꯆꯥꯔꯝꯗ꯭ꯔꯗꯤ ꯅꯍꯥꯟ ꯑꯩꯈꯣꯏꯁꯦ ꯁꯥꯏꯗꯤ ꯑꯃꯣꯏꯗ꯭ꯔꯕ꯫ ꯏꯆꯥꯅꯨꯄꯥꯗꯨꯁꯨ ꯃꯥꯅ ꯁꯨꯝꯅ ꯇꯧꯔꯝꯃꯤꯗꯣ ꯈꯪꯉꯤꯗꯅ꯫ ꯍꯧꯖꯤꯛꯇꯤ ꯃꯕꯣꯛ ꯍꯣꯏꯗ ꯀꯌꯥ ꯅꯨꯡꯉꯥꯏ ꯂꯩꯔꯤꯅꯣꯗꯣ꯫ ꯁꯤꯗꯒ ꯂꯩꯕ ꯑꯣꯏꯔꯗꯤ ꯅꯍꯥꯟꯅ ꯉꯥꯎ ꯆꯠꯂꯅꯤ꯫" "ꯅꯪꯅ ꯍꯥꯏꯕ ꯂꯣꯏ ꯆꯨꯝꯃꯤ꯫ ꯏꯆꯦꯁꯦ ꯀꯃꯥꯏ ꯉꯥꯡꯅꯗꯣꯏꯅꯣ ꯈꯪꯗꯦ꯫ ꯅꯨꯄꯤ, ꯑꯗꯨꯏ ꯁꯔꯨꯛ ꯃꯥꯒꯤ ꯊꯣꯛꯄ ꯃꯔꯥꯏ ꯂꯩꯖꯁꯅꯤ꯫ ꯑꯩꯈꯣꯏꯁꯨ ꯍꯥꯟꯅ ꯌꯦꯡꯉꯔꯣꯏꯁꯤ꯫" "ꯌꯦꯡꯗꯕ ꯍꯥꯏꯕꯨ ꯀꯩꯅꯣ? ꯍꯥꯟꯅꯗꯤ ꯁꯨꯛ ꯌꯦꯡꯗ꯭ꯔꯤꯁꯤꯗꯤ꯫ ꯀꯥꯟꯗꯦꯁꯦ, ꯄꯣꯛꯇꯨꯝ ꯐꯣꯏꯔꯣ꯫" ꯅꯨꯄꯤꯒꯤ ꯈꯨꯗꯣꯝꯕꯤꯗ ꯍꯥꯞꯄ ꯗꯣꯝꯕꯗꯨ ꯍꯣꯏ ꯍꯥꯏꯗꯨꯅ ꯁꯥꯟꯇꯤꯒꯤ ꯄꯣꯛꯇꯨ ꯐꯣꯏꯈꯤꯔꯝꯃꯤ꯫ ꯇꯥꯅꯧꯕꯤ ꯁꯥꯎꯅꯤꯡꯕꯗꯒꯤ ꯑꯗꯨꯃꯛ ꯈꯨꯝꯈꯤꯕꯅꯤ꯫ ꯃꯗꯨꯃꯛꯅ ꯊꯃꯣꯏ ꯌꯧꯅ ꯁꯥꯎꯕꯗꯤ ꯉꯝꯖꯗꯦ꯫ ꯃꯧꯄ꯭ꯋꯥꯕꯨ ꯃꯊꯃꯣꯏꯗ ꯋꯥꯔꯧꯖꯕꯗꯤ ꯂꯦꯞꯇꯦ꯫ ꯆꯌꯣꯜ ꯈꯔ ꯍꯧꯈ꯭ꯔꯦ꯫ ꯇꯥꯅꯧꯕꯤ ꯃꯁꯥ ꯉꯝꯗꯕꯒꯤ ꯂꯧꯕꯨꯛ ꯆꯠꯂꯝꯗꯦ꯫ ꯆꯥꯛꯁꯨ ꯉꯝꯕꯣꯏ ꯉꯝꯗꯕꯣꯏ ꯊꯣꯡꯖꯗꯨꯅ ꯆꯥꯖꯔꯤ꯫ ꯅꯨꯃꯤꯗꯥꯡꯒꯤ ꯃꯇꯝꯅꯤ꯫ ꯇꯥꯅꯧꯕꯤ ꯃꯁꯥ ꯏꯉꯝ ꯉꯝꯗ ꯆꯥꯛ ꯊꯣꯡꯒꯦ ꯍꯥꯏꯅ ꯆꯦꯡꯐꯨꯗ ꯍꯥꯡꯗꯣꯛꯄꯗ ꯆꯦꯡ ꯃꯔꯨ ꯑꯝꯇ ꯌꯥꯎꯔꯝꯗ꯭ꯔꯦ꯫ ꯆꯦꯡꯁꯤꯗꯤ ꯑꯃꯠꯇ ꯂꯩꯔꯝꯗ꯭ꯔꯦꯅꯦ꯫ ꯑꯩꯕꯨ ꯍꯧꯖꯤꯛꯄꯨ ꯀꯅꯥꯗꯒꯤꯅꯣ ꯍꯪꯉꯨꯗꯣꯏꯁꯦ? ꯁꯥꯟꯇꯤ ꯍꯣꯏꯗ ꯍꯪꯂꯨꯁꯤꯔꯅꯦ? ꯑꯁ, ꯇꯟꯗꯤ ꯇꯟꯗꯧꯔꯤꯗ꯫ ꯇꯥꯅꯧꯕꯤ ꯇꯟꯅ ꯇꯟꯅ ꯀꯥꯗꯒꯤ ꯊꯣꯛꯂꯛꯏ꯫ ꯁꯥꯟꯇꯤ ꯍꯣꯏꯒꯤ ꯊꯣꯡꯗꯨ ꯇꯞꯅ ꯊꯤꯜꯂꯛꯏ꯫ ꯃꯇꯩ ꯃꯅꯥꯎꯁꯨ ꯏꯃꯨꯡꯗ ꯆꯥꯛ ꯆꯥꯒꯦ ꯍꯥꯏꯅ ꯇꯧꯔꯝꯕꯅꯤ꯫ "ꯗꯣꯝꯕ, ꯁꯥꯟꯇꯤ, ꯅꯣꯏꯕꯨ ꯇꯥꯕ꯭ꯔꯣ? ꯊꯣꯡꯁꯦ ꯑꯝꯇ ꯍꯥꯡ꯫" "ꯀꯩꯅꯣ ꯁꯤꯅ ꯑꯃꯨꯛ ꯆꯥꯔꯝꯗꯥꯏꯁꯤꯗ ꯀꯦꯁꯟꯅꯕꯤ ꯁꯥꯗꯅ ꯑꯃꯨꯛ ꯂꯥꯛꯏꯁꯤꯕꯣ? ꯅꯨꯄꯥ, ꯅꯪꯗ ꯊꯣꯛ ꯍꯪꯉꯨꯁꯨ ꯆꯣ꯫ ꯏꯃꯨꯡꯗꯒ ꯆꯪꯍꯜꯂꯛꯀꯅꯨꯀꯣ꯫ ꯍꯣꯏꯕ, ꯇꯞꯅ ꯉꯥꯡ, ꯁꯤ ꯇꯥꯈꯤꯅꯤ꯫" "ꯂꯥꯛꯏ, ꯂꯥꯛꯏ꯫" ꯗꯣꯝꯕ ꯊꯣꯡꯗꯣ ꯍꯥꯡꯗꯣꯔꯛꯏ꯫ "ꯏꯆꯦ, ꯀꯩꯗꯧꯔꯦ? ꯅꯨꯃꯤꯗꯥꯡꯁꯤꯗ ꯑꯃꯨꯛ ꯀꯧꯔꯛꯏꯁꯦ ꯀꯩꯗꯧꯔꯒꯦ?" "ꯏꯆꯦꯁꯦ ꯍꯛꯆꯥꯡꯁꯨ ꯉꯝꯗꯦꯅ ꯂꯧꯕꯨꯛꯁꯨ ꯆꯠꯄ ꯉꯝꯗ꯭ꯔꯦ꯫ ꯆꯦꯡꯁꯨ ꯑꯃꯠꯇ ꯂꯩꯔꯝꯗ꯭ꯔꯦ꯫ ꯅꯣꯏꯒꯤ ꯆꯦꯡ ꯑꯌꯥꯝꯕꯗꯤ ꯏꯆꯦꯗ ꯆꯦꯡ ꯈꯤꯇ ꯄꯤꯔꯣ, ꯆꯔꯥ ꯑꯝꯇ꯫" "ꯆꯦꯡꯒ ꯂꯩꯕ꯭ꯔꯥ ꯂꯩꯇꯕ꯭ꯔꯥ ꯈꯪꯗꯦꯅꯦ꯫ ꯑꯩ ꯇꯥꯔꯤꯕ, ꯑꯩꯈꯣꯏꯒꯤ ꯆꯦꯡꯒ ꯍꯦꯜ ꯂꯥꯛꯏꯕꯣ? ꯏꯆꯦꯁꯤ ꯆꯦꯡ ꯍꯪꯉꯤꯅꯦ ꯅꯪꯕꯨ꯫" "ꯆꯦꯡꯗꯤ ꯑꯝꯇ ꯂꯩꯇꯦꯌꯦ, ꯍꯌꯦꯡ ꯋꯥꯟꯗ꯭ꯔꯗꯤ ꯌꯥꯔꯣꯏꯅ ꯉꯁꯥꯏꯗ ꯅꯠꯇ꯭ꯔꯣ ꯑꯩꯅ ꯍꯥꯏꯈ꯭ꯔꯤꯗꯣ? ꯆꯦꯡꯒ ꯂꯩꯇꯦ ꯑꯝꯇ꯫" "ꯆꯦ, ꯆꯦꯡ ꯂꯩꯇꯦꯌꯦ꯫ ꯑꯩꯁꯨ ꯍꯟꯗꯛꯇꯤ ꯊꯕꯛ ꯆꯠꯄ ꯈꯔ ꯂꯦꯞꯄꯤ꯫ ꯑꯗꯨꯅ ꯆꯦꯡ ꯆꯥꯛꯁꯦ ꯃꯔꯥꯡ ꯀꯥꯏꯗ꯭ꯔꯦ꯫" ꯐꯔꯦ, ꯐꯔꯦ, ꯂꯩꯇ꯭ꯔꯗꯤ ꯀꯔꯤ ꯎꯄꯥꯏ ꯂꯩ? ꯆꯪꯖꯔꯣ, ꯆꯪꯖꯔꯣ, ꯏꯆꯦꯁꯨ ꯆꯠꯂꯒꯦ꯫" ꯗꯣꯝꯕ ꯊꯣꯡꯗꯨ ꯒꯝ ꯂꯥꯎꯅ ꯂꯣꯟꯁꯤꯜꯂꯤ꯫ "ꯀꯩ ꯀꯥꯟꯗꯕꯗ ꯆꯦꯡ ꯑꯃꯨꯛ ꯍꯪꯉꯛꯏꯅꯣ? ꯑꯩꯈꯣꯏꯅ ꯇꯣꯉꯥꯟ ꯆꯥꯔꯤꯁꯦ ꯁꯤꯒꯨꯝꯕ ꯃꯌꯥꯝꯁꯦ ꯇꯧꯔꯅꯤ ꯈꯪꯕꯩ ꯅꯠꯇ꯭ꯔꯣ? ꯑꯣꯏꯕ ꯅꯨꯄꯤ, ꯑꯩꯁꯨ ꯂꯩꯌꯦꯅ ꯍꯥꯟꯅ ꯍꯦꯛꯇ ꯍꯥꯏꯗꯦꯗꯅ ꯅꯉꯣꯟꯗ ꯍꯪꯉꯛꯏꯗꯨꯅꯤ꯫ ꯅꯪ ꯁꯤꯗꯤ ꯏꯁꯣꯔꯅ ꯍꯦꯛꯇ ꯃꯥꯡ ꯊꯥꯏ꯫ ꯑꯣ, ꯃꯊꯪꯗꯤꯅꯦ ꯑꯩꯗ ꯍꯪꯗ꯭ꯔꯁꯨ ꯂꯩꯇꯦꯅ ꯑꯗꯨꯝ ꯍꯥꯏꯈꯣ ꯍꯥꯏꯕ, ꯈꯪꯉꯤꯗꯅ? ꯄꯪꯈꯤꯕꯁꯤꯅ ꯃꯁꯤꯒꯤ ꯅꯨꯄꯥꯁꯦ꯫ ꯆꯥꯛꯁꯦ ꯆꯥꯕ ꯍꯧꯔꯨꯁꯦ꯫ ꯉꯁꯥꯏ ꯏꯃꯥꯅ ꯉꯥꯇꯦꯛ ꯉꯥꯅꯧ ꯐꯥꯏꯌꯦꯅ ꯍꯥꯄꯛꯄꯅꯤ꯫ ꯑꯩꯁꯨꯅꯦ ꯏꯆꯥꯅꯨꯄꯥꯒꯤ ꯐꯤꯔꯣꯜ ꯈꯔ ꯊꯤꯟꯕ ꯆꯠꯂꯨꯕꯗ ꯇꯥꯟ ꯆꯥꯔꯦꯅ ꯍꯥꯄꯛꯏꯕ꯫" "ꯑꯁ, ꯍꯥꯎꯔꯅꯤꯍꯦ꯫" ꯏꯃꯨꯡꯗ ꯑꯅꯤꯗꯨꯅ ꯉꯥꯡꯅꯔꯤꯕꯗꯨ ꯇꯅꯧꯕꯤ ꯇꯥꯏ꯫ ꯇꯞꯅ ꯃꯥꯒꯤ ꯀꯥꯔꯣꯝꯗ ꯂꯥꯛꯏ꯫ ꯊꯣꯡꯗꯨ ꯊꯤꯡꯖꯤꯜꯂꯒ ꯐꯃꯨꯡꯗ ꯆꯪꯉꯛꯇꯨꯅ ꯍꯤꯞꯊꯩ꯫ ꯊꯥꯎ ꯂꯣꯏꯁꯤꯜꯂꯛꯄꯒꯤ ꯃꯨꯁꯤ ꯃꯨꯁꯤ ꯇꯧꯔꯤꯕ ꯄꯨꯗꯣꯜꯒꯤ ꯃꯉꯥꯜꯗꯨꯗ ꯇꯅꯧꯕꯤ ꯃꯕꯨꯛꯅꯤꯡ ꯅꯨꯡꯁꯤꯅ ꯄꯤꯔꯥꯡꯗꯨ ꯁꯤꯟꯊꯔꯛꯏ꯫ "ꯑꯩꯁꯦ ꯌꯨꯝꯁꯤꯗ ꯑꯁꯨꯛ ꯇꯣꯟꯅ ꯂꯩꯔꯝꯃꯦꯗꯅ, ꯐꯅ ꯁꯥꯎꯅꯤꯡꯂꯕꯁꯨ, ꯅꯨꯡꯉꯥꯏꯇ꯭ꯔꯕꯁꯨ, ꯏꯄ꯭ꯋꯥ ꯅꯨꯄꯥ ꯑꯃ ꯂꯩꯔꯤꯀꯣ ꯈꯜꯂꯒ ꯂꯩꯖꯕꯅꯤ꯫ ꯑꯗꯨꯕꯨ ꯑꯩꯒꯤ ꯏꯄ꯭ꯋꯥ ꯑꯣꯏꯔꯝꯗ꯭ꯔꯦ꯫ ꯃꯆꯦ ꯑꯩꯅ ꯍꯛꯆꯥꯡ ꯉꯝꯗꯅ ꯑꯁꯨꯛ ꯋꯥꯅ ꯂꯩꯔꯤꯕꯁꯦ ꯃꯣꯏꯁꯨ ꯈꯪꯂꯤꯕꯅꯤ꯫ ꯅꯣꯡꯃꯇ ꯍꯪꯕꯁꯨ ꯆꯪꯂꯛꯇꯕ꯫ ꯑꯗꯨꯒ ꯉꯁꯤ ꯑꯩꯅ ꯏꯀꯥꯏ ꯏꯀꯥꯏꯅ ꯃꯤꯇꯣꯞ ꯑꯃꯗ ꯍꯪꯕꯒꯨꯝꯅ ꯆꯦꯡ ꯍꯪꯕꯁꯤꯗꯁꯨ ꯂꯩꯅ ꯂꯩꯅ ꯂꯩꯇꯦ ꯈꯨꯝꯕꯤꯔꯛꯂꯕꯀꯣ꯫ ꯏꯃꯥ, ꯅꯆꯥꯁꯤ ꯀꯝꯗꯧꯅꯤ ꯈꯪꯗ꯭ꯔꯦ꯫ ꯌꯨꯝꯁꯤꯗ ꯂꯩꯕ ꯉꯝꯂꯣꯏꯗꯧꯔꯦ ꯅꯆꯥꯁꯦ꯫ ꯑꯩꯒꯤ ꯋꯥꯔꯝꯂꯕ ꯃꯇꯝꯗ ꯏꯃꯥ, ꯕꯥꯕꯥ, ꯅꯈꯣꯏꯕꯨ ꯅꯤꯡꯁꯤꯡꯖꯗꯨꯅ ꯄꯥꯡꯒꯜ ꯊꯧꯅꯥ ꯑꯣꯏꯖꯕꯅꯤ꯫ ꯑꯗꯨꯕꯨ ꯍꯧꯖꯤꯛꯇꯤ ꯅꯆꯥꯒꯤ ꯄꯥꯡꯒꯜ ꯊꯧꯅꯥ ꯄꯨꯝꯕ ꯃꯥꯡꯈ꯭ꯔꯦ꯫ ꯄꯥꯡꯒꯜꯁꯨ ꯌꯥꯎꯗ꯭ꯔꯦ ꯏꯃꯥ, ꯅꯆꯥ ꯌꯥꯝ ꯋꯥꯔꯦ꯫" ꯋꯥꯔꯁꯨ ꯋꯥꯏ ꯍꯥꯏꯅ ꯅꯣꯡꯃꯇ ꯍꯥꯏꯗ꯭ꯔꯤꯕꯤ ꯇꯅꯧꯕꯤꯗꯣ ꯉꯁꯤꯗꯤ ꯂꯩꯈꯤꯗ꯭ꯔꯕ ꯃꯃꯥ ꯃꯄꯥꯕꯨ ꯀꯧꯖꯗꯨꯅ ꯋꯥꯔꯦ ꯍꯥꯏꯅ ꯁꯣꯟꯖꯔꯤ꯫ ꯃꯨꯁꯤ ꯃꯨꯁꯤ ꯉꯥꯜꯂꯤꯕ ꯃꯩꯔꯤꯗꯨꯅ ꯃꯨꯠꯈꯤꯕꯗ ꯇꯅꯧꯕꯤꯁꯨ ꯍꯥꯡꯂꯕ ꯄꯨꯛ ꯑꯗꯨꯒ ꯇꯨꯝꯊꯈ꯭ꯔꯦ꯫ ꯅꯣꯡ ꯉꯥꯜꯂꯛꯂꯒ ꯀꯦꯊꯕꯤꯒꯤ ꯃꯃꯥꯗꯨ ꯇꯅꯧꯕꯤꯒꯤ ꯑꯅꯥꯕ ꯍꯪꯕ ꯂꯥꯛꯂꯝꯃꯤ꯫ ꯇꯅꯧꯕꯤꯁꯨ ꯍꯧꯒꯠꯇꯅ ꯍꯤꯞꯇꯨꯅ ꯂꯩꯔꯝꯃꯤ꯫ "ꯍꯩꯃꯥ, ꯇꯅꯧꯕꯤ, ꯅꯪꯕꯨ ꯍꯧꯒꯠꯇ꯭ꯔꯕ꯭ꯔꯣ? ꯅꯁꯥꯗꯨ ꯅꯥꯕ ꯍꯦꯟꯖꯤꯜꯂꯕ꯭ꯔꯅꯦ ꯅꯪꯕꯨ?" "ꯏꯅꯦ, ꯂꯥꯛꯑꯣ, ꯁꯤꯗ ꯐꯝꯃꯨ ꯂꯥꯛꯑꯣ꯫ ꯏꯁꯥꯁꯦ ꯉꯁꯤꯅ ꯍꯦꯟꯅ ꯁꯣꯛꯆꯤꯜꯂꯤ꯫ ꯐꯒꯠꯇꯅ ꯁꯨꯃꯥꯏꯅ ꯁꯨꯝ ꯅꯥꯔꯒ ꯁꯤꯈ꯭ꯔꯗꯤ ꯋꯥꯏ ꯑꯃ ꯁꯪꯂꯝꯗꯣꯏꯅꯦ꯫ ꯍꯩ, ꯍꯥꯏ ꯍꯩ ꯇꯧꯍꯩꯗꯦꯅꯦ ꯅꯪꯕꯣ꯫ ꯏꯅꯦꯅꯅꯦ, ꯆꯦꯡ ꯈꯔꯒ ꯌꯦꯟꯗꯦꯝ ꯈꯔꯒ ꯄꯨꯔꯛꯄꯅꯤ꯫ ꯂꯧꯕꯨꯛꯁꯨ ꯀꯨꯝꯃꯛꯇꯕꯗꯨꯗ ꯆꯦꯡ ꯈꯔꯁꯤ ꯄꯨꯔꯒ ꯑꯅꯥꯕ ꯍꯪꯕ ꯑꯣꯏꯅ ꯂꯥꯛꯑꯕꯅꯤ꯫ ꯐꯔꯦꯗ, ꯏꯅꯦꯅ ꯆꯦꯡ ꯄꯨꯔꯛꯄꯁꯦ ꯉꯔꯥꯡꯗꯒꯤ ꯆꯔꯥ ꯍꯦꯜꯂꯛꯄꯅꯤ꯫ ꯏꯅꯦꯅ ꯍꯧꯖꯤꯛ ꯄꯨꯔꯛꯄꯁꯦ ꯌꯥꯝ ꯐꯔꯦ꯫ ꯏ, ꯀꯔꯤꯅꯣ? ꯗꯣꯝꯕ ꯍꯣꯏꯗꯤ ꯀꯔꯤꯁꯨ ꯍꯪꯕ ꯆꯪꯂꯛꯇꯕ꯭ꯔꯣ? ꯃꯁꯤ ꯑꯅꯥꯕꯁꯦ ꯀꯔꯤ ꯆꯥꯔꯤ ꯊꯛꯏ ꯐꯥꯎ ꯌꯦꯡꯁꯤꯟꯗꯕ ꯃꯤꯁꯤꯕꯨ ꯀꯔꯝꯕ ꯖꯤꯕꯅꯣ ꯁꯤꯕꯣ? ꯕꯦꯝꯃ, ꯇꯥꯅꯧꯕꯤ, ꯀꯨꯏꯅꯒ ꯅꯥꯕ ꯌꯥꯕ ꯅꯠꯇꯦ꯫ ꯏꯅꯦ ꯆꯥꯛ ꯊꯣꯡꯕꯤꯔꯝꯒꯦ꯫ ꯆꯥꯛ ꯆꯥꯗꯕꯒꯤ ꯅꯁꯥꯗꯣ ꯁꯣꯟꯖꯟꯕ ꯑꯣꯏꯔꯝꯒꯅꯤ꯫ ꯃꯁꯤꯒꯤ ꯗꯣꯝꯕꯁꯦ ꯍꯌꯦꯡꯋꯥꯏ ꯃꯆꯥꯅꯨꯄꯥꯁꯤꯅ ꯃꯥꯒꯤ ꯃꯇꯧꯁꯦ ꯆꯞ ꯃꯥꯟꯅ ꯂꯧꯔꯛꯀꯅꯤ꯫ ꯑꯗꯨꯝ ꯀꯥꯟꯗ ꯈꯪꯗꯧꯅꯤ꯫ ꯃꯁꯤ ꯑꯁꯨꯛ ꯌꯥꯝꯅ ꯐꯠꯇꯕꯁꯤꯕꯨ ꯀꯔꯝꯕ ꯃꯤꯑꯣꯏꯅꯣꯅꯦ ꯁꯤꯕꯣ? ꯃꯧꯁꯤꯅ ꯃꯔꯣꯜ ꯑꯃ ꯃꯤꯃꯥꯡꯗ ꯑꯐꯕ ꯁꯥꯔꯤꯕ꯫ ꯁꯥꯔꯤꯕ ꯑꯗꯨꯃꯥꯏꯅ ꯑꯁꯦꯡꯕꯗꯨꯁꯨ ꯐꯧꯎ, ꯑꯗꯨꯗꯤ ꯅꯠꯇꯦ꯫ ꯃꯁꯛꯁꯤ ꯌꯦꯡꯉꯨꯗꯅ, ꯐꯔꯣꯏꯌꯦ, ꯀ꯭ꯋꯥꯛ ꯍꯦꯛ ꯃꯥꯟꯈꯩ꯫ ꯀꯥꯟꯗꯦ, ꯏꯅꯦ ꯊꯣꯡꯂꯛꯀꯦ꯫ ꯁꯤ ꯆꯥꯔꯒ ꯍꯛꯆꯥꯡꯗꯣ ꯃꯥꯏꯅ ꯀꯟꯈꯠꯂꯛꯁꯅꯤꯁꯦ, ꯏꯃꯥ ꯏꯄꯦꯝꯃ꯫ ꯇꯥꯅꯧꯕꯤꯁꯨ ꯋꯥ ꯃꯈꯥ ꯇꯥꯗꯦ, ꯃꯕꯨꯛꯅꯤꯡ ꯅꯨꯡꯁꯤꯅ ꯃꯄꯤ ꯇꯥꯗꯨꯅ ꯇꯨꯃꯤꯟꯅ ꯑꯗꯨꯝ ꯂꯩ꯫ ꯀꯦꯊꯕꯤꯒꯤ ꯃꯃꯥꯅ ꯆꯥꯛ ꯂꯣꯏꯁꯤꯜꯂꯒ ꯇꯥꯅꯧꯕꯤꯗꯨ ꯆꯥꯛ ꯑꯁꯥꯕꯗꯨ ꯈꯔ ꯏꯟꯕꯤꯔꯛꯏ꯫ ꯇꯥꯅꯧꯕꯤ ꯃꯄꯤ ꯇꯥꯔꯒ ꯆꯥꯛꯇꯨ ꯆꯥꯔꯤ꯫ ꯑꯦ, ꯀꯩꯗꯧ ꯀꯞꯄꯤꯅꯣ ꯏꯆꯥꯁꯤꯗꯤ? ꯀꯞꯀꯅꯨ꯫ ꯑꯗꯨꯒꯤ ꯁꯔꯨꯛ ꯆꯥꯛꯁꯤ ꯑꯗꯨꯝ ꯏꯜꯂꯛꯀꯦ, ꯆꯥꯁꯤꯜꯂꯨꯁꯦ꯫ ꯍꯌꯦꯡꯗꯤꯅꯦ, ꯀꯦꯊꯕꯤꯁꯨ ꯂꯥꯛꯀꯅꯤ ꯍꯥꯏꯕꯅꯤ꯫ ꯃꯥꯁꯨ ꯂꯥꯛꯆꯁꯅꯤ꯫ ꯁꯦ, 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 ꯆꯥꯛꯈꯣꯝꯁꯦ ꯑꯃꯇꯪ ꯏꯜꯂꯛꯀꯦ, ꯆꯥꯁꯤꯜꯂꯨ꯫ ꯑꯁꯨꯝꯅ ꯀꯦꯊꯕꯤꯒꯤ ꯃꯃꯥꯅ ꯆꯥꯛ ꯏꯟꯕꯤꯔꯝꯂꯒ ꯆꯠꯈꯤꯔꯝꯃꯤ꯫ ꯀꯦꯊꯕꯤꯁꯨ ꯂꯥꯛꯇꯨꯅ ꯇꯥꯅꯧꯕꯤꯒꯤ ꯃꯊꯃꯣꯏꯕꯨ ꯄꯦꯟꯅꯕ ꯋꯥꯔꯤ ꯀꯌꯥ ꯁꯥꯟꯅꯔꯝꯃꯤ꯫ ꯀꯦꯊꯕꯤꯅ ꯉꯥꯏꯍꯥꯛ ꯂꯩꯇꯦ ꯇꯥꯅꯧꯕꯤꯒꯤ ꯂꯨꯍꯣꯡꯅꯕ ꯋꯥ ꯍꯥꯏꯕ, ꯇꯥꯅꯧꯕꯤꯗꯤ ꯇꯥꯅꯤꯡꯗꯕ ꯍꯥꯏꯕꯗꯨ ꯑꯣꯏꯔꯦ꯫ ꯇꯥꯅꯧꯕꯤ, ꯅꯪ ꯑꯩꯅ ꯍꯥꯏꯁꯤ ꯌꯥꯔꯣꯗ꯫ ꯅꯪ ꯑꯩꯅ ꯍꯥꯏꯁꯦ ꯌꯥꯎꯕꯅ ꯐꯅꯤꯗ꯫ ꯍꯌꯦꯡ ꯑꯥꯗ ꯅꯨꯡꯉꯥꯏ ꯂꯩꯔꯨꯕꯅ ꯐꯅꯤ꯫ ꯁꯤꯗꯅꯦ, ꯆꯔꯥ ꯈꯔ ꯍꯦꯟ, ꯈꯔ ꯀꯞ ꯇꯧꯗꯅ ꯂꯩꯗꯣꯏ ꯁꯔꯨꯛꯄꯨꯗꯤ ꯂꯨꯍꯣꯡꯉꯣ ꯋꯥꯅꯤ꯫ ꯑꯋꯨꯟꯄꯣꯠꯀꯤ ꯃꯊꯥꯒ ꯁꯥꯔꯤꯗꯣ ꯀꯩꯝ ꯁꯥꯎꯔꯅꯨ, ꯀꯩꯝ ꯄꯨꯗ꯭ꯔꯁꯨ ꯌꯥꯅꯤ꯫ ꯀꯦꯊꯕꯤ, ꯅꯪ ꯀꯩꯗꯧꯔꯦ ꯍꯥꯏꯕꯅꯣ? ꯑꯩ ꯇꯜꯂꯤꯗꯤ ꯇꯜꯂꯤ, ꯉꯝꯃꯣꯏꯗꯤ ꯉꯝꯃꯣꯏ꯫ ꯇꯥꯅꯤꯡꯗꯦ, ꯉꯝꯗꯕꯒ ꯌꯥꯔꯣꯏ꯫ ꯇꯥꯅꯧꯕꯤ, ꯑꯉꯥꯡ ꯃꯆꯥꯗꯧꯅ ꯃꯔꯩ ꯇꯧꯅꯨ꯫ ꯑꯩ ꯌꯥꯔꯦꯅ ꯍꯥꯏꯈ꯭ꯔꯗꯧꯅꯤꯀꯣ꯫ ꯏꯃꯥꯗꯒ ꯋꯥꯔꯤ ꯁꯥꯔꯨꯔꯗꯧꯅꯤ꯫ ꯁꯦ, ꯊꯕꯛꯀꯁꯦ ꯅꯊꯟ ꯇꯧꯍꯧꯔꯣ, ꯑꯩ ꯆꯠꯂꯦ꯫ ꯍꯩꯃꯥ, ꯀꯦꯊꯕꯤ, ꯑꯩꯗꯤ ꯌꯥꯔꯣꯏ ꯍꯥꯏꯁꯤꯅꯤꯀꯣ, ꯑꯩꯗꯤ ꯇꯜꯂꯦ ꯍꯥꯏꯁꯤꯅꯤ꯫ ꯀꯦꯊꯕꯤꯅ ꯀꯣꯏꯆꯦꯟ ꯆꯦꯜꯂꯒ ꯇꯥꯅꯧꯕꯤ ꯑꯃꯗꯤ ꯊꯪꯅꯕ ꯈꯨꯜꯒꯤ ꯐꯩꯖꯥꯎꯒ ꯎꯅꯅꯕ ꯁꯤꯜꯂꯝꯃꯤ꯫ ꯅꯨꯡꯊꯤꯜꯒꯤ ꯃꯇꯝꯅꯤ꯫ ꯇꯥꯅꯧꯕꯤꯗꯨ ꯀꯦꯊꯕꯤꯅ ꯀꯦꯕꯤꯔꯤ꯫ ꯀꯦꯊꯕꯤ, ꯌꯥꯔꯤ ꯋꯥꯅꯤ ꯅꯪ ꯄꯪꯀꯦꯗ ꯀꯦꯁꯤꯜꯂꯒ ꯌꯣꯡ ꯃꯥꯜꯂꯛꯀꯅꯤꯀꯣ꯫ ꯅꯪꯅ ꯁꯤꯜꯂꯤꯁꯦ ꯑꯩ ꯇꯜꯂꯤ ꯇꯜꯂꯤ꯫ ꯍꯣꯔꯦꯟ ꯋꯥꯔꯤ ꯁꯥꯕ ꯍꯩꯇꯗꯅ ꯏꯆꯣꯞ ꯆꯣꯞꯅꯅꯤ꯫" "ꯀꯩꯒꯤ ꯆꯣꯞꯄꯅꯣ? ꯋꯥꯔꯤ ꯁꯥꯕꯕꯨ ꯀꯩꯅꯣ? ꯄꯪꯁꯥꯗ ꯁꯥꯎ꯫ ꯋꯥꯔꯤ ꯁꯥꯕꯕꯨ ꯃꯌꯦꯛ ꯆꯪꯕ ꯄꯣꯠꯂꯣ? ꯌꯥꯔꯦꯁꯦ, ꯐꯖꯔꯦ ꯁꯤ ꯑꯣꯏꯔꯗꯤ꯫ ꯂꯥꯛꯑꯣ, ꯆꯠꯁꯦꯕ꯫ ꯃꯤ ꯉꯥꯏꯔꯝꯃꯅꯤ꯫" "ꯍꯩꯃꯥ, ꯀꯩꯅꯣ? ꯑꯩꯁꯨ ꯏꯁꯛꯁꯦ ꯃꯤꯡꯁꯦꯜ ꯑꯝꯇ ꯌꯦꯡꯖꯒꯦꯗꯅ꯫" "ꯌꯥꯔꯦ, ꯌꯦꯡꯉꯨꯔꯅꯨ꯫ ꯐꯖꯔꯦꯕ꯫ ꯃꯤ ꯉꯥꯏꯔꯝꯃꯅꯤ, ꯂꯥꯛꯑꯣ꯫" ꯀꯦꯊꯕꯤꯅ ꯆꯤꯡꯂꯒ ꯇꯥꯅꯧꯕꯤꯗꯨ ꯈꯨꯜꯒꯤ ꯂꯝꯄꯥꯛ ꯂꯩꯕꯔꯣꯝꯗ ꯇꯍꯥ ꯇꯍꯥ ꯂꯥꯛꯏ꯫ ꯐꯩꯖꯥꯎꯗꯨ ꯍꯋꯥ ꯒꯥꯔꯤ ꯃꯊꯛꯇ ꯐꯝꯗꯨꯅ ꯂꯩꯔꯝꯃꯤ꯫ ꯀꯦꯊꯕꯤꯅ ꯇꯥꯅꯧꯕꯤꯗꯨ ꯄ꯭ꯔꯞ ꯄ꯭ꯔꯞ ꯆꯤꯡꯁꯤꯜꯂꯒ ꯐꯩꯖꯥꯎꯒꯤ ꯍꯋꯥ ꯃꯊꯛꯇ ꯀꯥꯈꯠꯍꯜꯂꯤ꯫ ꯇꯥꯅꯧꯕꯤꯅ ꯀꯦꯊꯕꯤꯗ ꯌꯦꯡꯂꯛꯏ꯫ "ꯇꯥ ꯐꯩꯖꯥꯎ, ꯈꯔ ꯊꯦꯡꯗꯣꯛꯈ꯭ꯔꯦ꯫ ꯇꯥꯅꯧꯕꯤ, ꯑꯁ꯭ꯋꯥꯏꯐꯥꯎ ꯀꯣꯏꯊꯣꯛ ꯆꯠꯂꯣ, ꯑꯗꯨꯒ ꯉꯟꯅ ꯍꯦꯛ ꯂꯥꯛꯑꯣ꯫ ꯆꯣ, ꯆꯣ꯫" "ꯀꯦꯊꯕꯤ, ꯑꯗꯨꯗꯤ ꯑꯩꯈꯣꯏ ꯑꯃꯨꯛ ꯆꯠꯂꯨꯈꯤꯒꯦ꯫" "ꯀꯦꯊꯕꯤ, ꯑꯩ ꯍꯜꯂꯛꯇ꯭ꯔꯤꯐꯥꯎ ꯑꯗꯨꯝ ꯉꯥꯏꯔꯝꯃꯨꯀꯣ꯫" "ꯍꯣꯏ, ꯉꯥꯏꯔꯝꯗꯣꯏꯅꯦ꯫" ꯃꯈꯣꯏ ꯑꯅꯤꯗꯨ ꯆꯠꯈ꯭ꯔꯦ꯫ ꯀꯦꯊꯕꯤ ꯁꯣꯔ ꯁꯥꯡꯅ ꯍꯣꯟꯗꯣꯛꯏ꯫ "ꯍꯩ ꯍꯥ, ꯍꯌꯦꯡ ꯊꯤꯜꯂꯛꯄꯗ ꯑꯣꯏꯅ ꯉꯥꯏꯔꯝꯕ ꯍꯥꯏꯗꯨꯅꯤ꯫ ꯁꯤ ꯑꯣꯏꯗꯤ ꯋꯥꯏ ꯑꯃ ꯁꯪꯉꯦ꯫ ꯑꯩꯒꯤ ꯏꯇꯥ ꯑꯔꯤꯕꯤ ꯃꯌꯨꯝ ꯄꯥꯜꯂꯨ ꯌꯥꯗꯕꯤꯁꯦ ꯉꯁꯤꯗꯤ ꯆꯦꯟꯈ꯭ꯔꯦꯗꯅ꯫ ꯑꯩꯅꯗꯤ ꯉꯝꯃꯦꯗꯅ꯫ ꯁꯤꯗꯩꯗꯤ ꯌꯨꯝꯗ ꯅꯨꯄꯥ ꯏꯁꯧ ꯂꯥꯡꯕꯁꯨ ꯐꯔꯅꯤ꯫ ꯀꯥꯏꯗꯒꯤ ꯁꯤꯗ ꯇꯥꯅꯕ ꯍꯣꯠꯅꯕꯗ ꯌꯨꯝꯗ ꯅꯨꯄꯥꯅꯁꯨ ꯏꯁꯧ ꯂꯥꯡꯕꯗ ꯏꯄꯥꯝꯗ ꯇꯣꯏꯅ ꯆꯠꯂꯦꯅ ꯑꯩꯕꯨ ꯐꯖꯅꯒ ꯉꯥꯡꯅꯕꯤꯗꯦ꯫ ꯀꯥꯟꯗꯦ, ꯏꯃꯥꯗꯁꯨ ꯄꯥꯎ ꯑꯝꯇ ꯇꯝꯂꯨꯒꯦ꯫" ꯀꯦꯊꯕꯤꯁꯨ ꯋꯥꯈꯜ ꯅꯨꯡꯉꯥꯏꯅ ꯃꯌꯨꯝꯗ ꯄ꯭ꯔꯞ ꯄ꯭ꯔꯞ ꯆꯠꯈ꯭ꯔꯦ꯫ ꯇꯥꯅꯧꯕꯤꯅ ꯆꯦꯟꯈꯤꯕꯒꯤ ꯋꯥꯔꯤꯗꯨ ꯂꯩꯀꯥꯏ ꯄꯨꯝꯕ ꯂꯣꯏꯅ ꯈꯪꯅꯔꯝꯃꯤ꯫ ꯂꯩꯀꯥꯏ ꯃꯤꯅ ꯐꯔꯦ ꯐꯔꯦ ꯍꯥꯏꯅ ꯂꯣꯏꯅ ꯍꯥꯏꯅꯔꯝꯃꯤ꯫ ꯁꯣꯝꯗ ꯁꯥꯟꯇꯤꯒ ꯇꯣꯝꯕꯒꯗꯤ ꯃꯥꯡꯒꯣꯜꯗꯨꯗ ꯐꯝꯂꯒ ꯉꯛꯅ ꯋꯥꯔꯤ ꯁꯥꯟꯅꯔꯤ꯫ "ꯏꯅꯝꯃꯕꯨ ꯅꯍꯥꯟꯒꯤ ꯅꯨꯄꯥꯒ ꯀꯣꯏꯖꯥꯠꯂꯣ? ꯏꯆꯦ ꯀꯦꯊꯕꯤ ꯑꯣꯏꯅ ꯉꯁꯤꯜꯂꯒ ꯆꯦꯜꯍꯟꯕ ꯑꯣꯏꯔꯝꯒꯅꯤ꯫" "ꯍꯣꯏ, ꯑꯗꯨ ꯑꯣꯏꯔꯝꯅꯤ꯫ ꯏꯆꯦꯗꯨ ꯁꯨꯃꯥꯏꯅ ꯆꯦꯟ ꯆꯣꯡ ꯇꯧꯈꯤꯕꯁꯦ ꯑꯩ ꯈꯤꯇꯪꯗꯤ ꯅꯨꯡꯉꯥꯏꯇꯦ꯫" "ꯌꯥꯝ ꯅꯨꯡꯉꯥꯏꯇꯕꯒ ꯁꯥꯖꯜꯂꯛꯀꯅꯨ, ꯌꯦꯡꯅꯤꯡꯗꯦ꯫ ꯏꯅꯝꯃꯅ ꯁꯨꯃꯥꯏꯅ ꯆꯦꯟꯈꯤꯕꯁꯦ ꯋꯥꯏꯗꯤ ꯐꯖꯅ ꯁꯪꯉꯤꯍꯦ꯫ ꯑꯩꯗꯤ ꯋꯥꯈꯜ ꯌꯥꯝ ꯅꯨꯡꯉꯥꯏꯗ꯫ ꯃꯥꯏ ꯉꯝꯖꯕ ꯑꯑꯣꯟ ꯑꯑꯣꯟ ꯈꯔ ꯇꯝꯃꯒ ꯄꯤꯛꯇꯛꯅ ꯑꯗꯨꯝ ꯂꯣꯏꯁꯤꯟꯈ꯭ꯔꯒ ꯂꯣꯏꯔꯦ꯫ ꯑꯔꯤꯕꯤꯒ ꯅꯨꯄꯤ ꯊꯤꯕ ꯍꯅꯨꯕꯒ ꯆꯦꯟ ꯆꯣꯡ ꯇꯧꯕꯕꯨ ꯀꯌꯥꯝ ꯆꯥꯎꯅ ꯇꯧꯅꯤꯒꯦ? ꯅꯪꯅ ꯑꯗꯨꯝꯕꯗ ꯈꯜꯂꯒ ꯂꯩ꯫ ꯁꯣꯝꯗ ꯑꯩ ꯅꯨꯡꯉꯥꯏꯇ꯭ꯔꯤꯁꯦ ꯀꯩꯝ ꯈꯪꯗꯦ ꯅꯨꯄꯤ ꯅꯪꯅ꯫" "ꯇꯥꯅꯤꯡꯗꯦ, ꯃꯁꯤ ꯅꯨꯄꯥꯁꯤꯗꯤ꯫ ꯃꯁꯤ ꯑꯃꯅꯤ ꯀꯥꯏꯅ ꯅꯨꯡꯉꯥꯏꯇꯕꯤꯒ ꯇꯧꯔꯤ ꯃꯥꯜꯂꯦ꯫ ꯀꯥꯟꯗꯦ, ꯍꯌꯦꯡ ꯄꯥꯎ ꯍꯥꯏꯗꯣꯛꯄ ꯂꯥꯛꯀꯅꯤ꯫ ꯐꯩꯖꯣꯝꯒꯗꯣ ꯑꯝꯇ ꯊꯤꯔꯨꯁꯤ ꯂꯥꯛꯑꯣ꯫" ꯅꯨꯃꯤꯠꯁꯤ ꯃꯍꯧꯈ꯭ꯔꯦ꯫ ꯄꯥꯎ ꯍꯥꯏꯗꯣꯛꯄ ꯂꯥꯛꯄꯗ ꯈꯨꯗꯛꯇ ꯑꯑꯣꯟ ꯑꯑꯣꯟ ꯉꯝꯖꯕ ꯈꯔ ꯇꯝꯂꯒ ꯂꯣꯏꯁꯤꯟꯅꯔꯁꯤ ꯍꯥꯏꯕꯗ ꯌꯥꯅꯔꯝꯃꯤ꯫ ꯅꯨꯃꯤꯗꯥꯡꯒꯤ ꯃꯇꯝꯅꯤ꯫ ꯅꯨꯄꯥ ꯃꯌꯨꯝꯗꯒꯤ ꯑꯍꯜ ꯅꯨꯄꯤ ꯅꯨꯄꯥ ꯈꯔ ꯂꯥꯛꯏ꯫ ꯁꯥꯟꯇꯤ ꯈꯣꯏꯗ ꯑꯉꯝ ꯄꯣꯠꯆꯩ ꯈꯔ ꯂꯩꯗꯨꯅ ꯄꯤꯅꯕ ꯁꯤꯜ ꯂꯥꯡꯂꯝꯃꯤ꯫ ꯇꯥꯅꯧꯕꯤ ꯃꯥꯗꯤ ꯃꯗꯨ ꯎꯕꯗ ꯃꯄꯨꯛꯅꯤꯡ ꯅꯨꯡꯁꯤꯗꯨꯅ ꯀꯞꯄꯤ꯫ ꯀꯩꯒꯤ ꯀꯞꯄꯤꯅꯣ ꯏꯆꯦ? ꯁꯥꯟꯇꯤꯅ ꯆꯦꯟ ꯆꯦꯟꯗꯅ ꯄꯣꯠꯁꯤꯡꯁꯤ ꯂꯩꯖꯔꯤꯅꯤ꯫ ꯄꯥꯝꯗ꯭ꯔꯕꯣ ꯀꯩꯅꯣ? ꯄꯥꯝꯗ꯭ꯔꯁꯨ ꯎꯄꯥꯏ ꯂꯩꯇꯦ꯫ ꯃꯊꯪ ꯅꯤꯉꯣꯜ ꯆꯥꯛꯀꯧꯕꯗ ꯑꯣꯏꯅ ꯍꯥꯞꯇꯧꯗ ꯉꯥꯏꯔꯦ꯫ ꯅꯠꯇ꯭ꯔꯅꯦ, ꯏꯅꯦ ꯏꯟꯗꯣꯜ ꯃꯌꯥꯝ? ꯃꯥꯅꯤ, ꯃꯥꯅꯤ꯫ ꯐꯩꯖꯥꯎꯁꯨꯅꯦ, ꯃꯊꯟꯇ ꯂꯩꯕꯅꯤ꯫ ꯅꯆꯦꯁꯦ ꯅꯨꯡꯉꯥꯏ ꯂꯩꯔꯨꯔꯗꯧꯅꯤ꯫ ꯃꯥꯅ ꯋꯥꯗꯧꯕ ꯍꯥꯏꯕꯨ ꯌꯦꯟ ꯉꯥꯅꯨ ꯑꯣꯛꯀꯤ ꯁꯦꯕꯥ ꯇꯧꯕꯗꯨ ꯃꯉꯥꯏꯔꯦ꯫ ꯇꯅꯧꯕꯤ, ꯀꯞꯀꯅꯨꯍꯦ, ꯃꯁꯤꯗꯤ ꯄꯪꯀꯞꯇ ꯀꯞꯄꯤ꯫ ꯁꯥꯟꯇꯤꯅ, ꯃꯄꯨꯛꯅꯤꯡ ꯅꯨꯡꯁꯤꯗꯅ ꯀꯞꯆꯔꯤꯅꯤ꯫ ꯃꯆꯜ ꯑꯩꯈꯣꯏꯁꯦ ꯊꯥꯗꯣꯛꯑꯝꯃꯒ ꯆꯠꯂꯅꯤ ꯈꯟꯕꯗ ꯋꯥꯖꯔꯤꯅꯤ꯫ ꯏꯅꯝꯃ, ꯀꯩꯁꯨꯝ ꯈꯜꯂꯨꯅꯨꯁꯦ꯫ ꯀꯦꯊꯕꯤꯗꯤ ꯂꯥꯛꯇ꯭ꯔꯤꯕ꯭ꯔꯣ? ꯀꯔꯤꯅꯣ, ꯃꯥ ꯂꯩꯔꯝꯒꯗ꯭ꯔꯥ ꯈꯜꯂꯒ ꯂꯩꯔꯝꯗꯦꯅꯦ꯫ ꯍꯌꯦꯡ ꯀꯣꯟꯅ ꯅꯣꯏꯗ ꯑꯣꯏꯅ ꯂꯥꯛꯑꯒꯦꯅ ꯍꯥꯏꯔꯝꯃꯤ꯫ ꯃꯥꯏ ꯅꯨꯄꯥꯅ ꯏꯁꯧ ꯂꯥꯡꯉꯦꯅ ꯆꯠꯈ꯭ꯔꯦ꯫ ꯆꯠꯅꯤ, ꯃꯥ ꯆꯠꯅꯤꯕ꯫ ꯑꯍꯜ ꯅꯨꯄꯤ ꯑꯃꯅ, ꯄꯣꯠ ꯄꯨꯕꯒꯤ ꯍꯥꯏꯅꯈꯤꯕꯗꯨꯅ ꯂꯥꯛꯇ꯭ꯔꯤꯕ ꯖꯥꯠꯂꯥ? ꯊꯦꯡꯖꯤꯜꯂꯛꯑꯦꯅꯦ꯫ ꯊꯦꯡꯖꯤꯟꯗ꯭ꯔꯤꯉꯩꯗ ꯌꯨꯝ ꯌꯧꯍꯧꯅꯕ꯫ ꯗꯣꯝꯕ ꯇꯍꯥ ꯇꯍꯥ ꯆꯦꯟꯁꯤꯜꯂꯛꯏ꯫ ꯏꯆꯦ, ꯄꯣꯠ ꯍꯥꯞꯄ ꯂꯣꯏꯍꯧꯔꯦ꯫ ꯆꯠꯅꯕ ꯁꯦꯝ ꯁꯥꯕ ꯂꯣꯏꯍꯧꯔꯦ꯫ ꯏꯅꯦ ꯃꯌꯥꯝꯁꯨ ꯆꯠꯅꯕ ꯇꯧꯔꯁꯤꯗꯣ꯫ ꯃꯝꯁꯤꯜꯂꯛꯂꯕꯅꯤꯅ ꯌꯨꯝ ꯌꯧꯕꯗ ꯊꯦꯡꯈꯤꯅꯕꯅꯤ꯫ ꯑꯍꯜ ꯅꯨꯄꯤꯗꯨꯅ, ꯇꯅꯧꯕꯤ, ꯂꯥꯛꯑꯣ, ꯂꯥꯛꯑꯣ, ꯆꯠꯅꯕ ꯇꯧꯁꯤ꯫ ꯊꯦꯡꯖꯤꯟꯈꯤꯅꯕꯅꯦ, ꯂꯥꯛꯑꯣ, ꯂꯥꯛꯑꯣ꯫ ꯁꯥꯟꯇꯤꯅ, ꯏꯅꯝꯃ, ꯊꯤꯟꯗꯣꯛꯇ꯭ꯔꯦꯀꯣ, ꯂꯩꯍꯧꯔꯦ꯫ ꯍꯣꯏ, ꯍꯣꯏ, ꯂꯩꯍꯧꯔꯦ꯫ ꯇꯅꯧꯕꯤ ꯑꯃꯗꯤ ꯑꯍꯜꯁꯤꯡꯗꯨꯒ ꯊꯣꯡꯒꯥꯜꯗ ꯄꯨꯟꯅ ꯊꯣꯛꯂꯛꯏ꯫ ꯀꯦꯊꯕꯤꯒꯤ ꯃꯃꯥꯁꯨ ꯇꯍꯥ ꯇꯍꯥ ꯆꯦꯜꯂꯛꯏ꯫ ꯍꯩꯃꯥ, ꯇꯅꯧꯕꯤ, ꯅꯪꯕꯨ ꯆꯠꯂꯗꯣꯏꯔꯣ? ꯏꯅꯦꯁꯦ ꯉꯟꯇꯥ ꯂꯥꯛꯀꯦ ꯇꯧꯕꯅꯤ꯫ ꯊꯕꯛ ꯃꯌꯥꯝ ꯍꯣꯠꯅꯔꯤꯉꯩ ꯏꯆꯥ ꯊꯤꯜꯂꯛꯄ ꯌꯥꯎꯕ ꯅꯪꯍꯧꯗꯦꯗ꯫ ꯀꯦꯊꯕꯤꯁꯨ ꯂꯩꯔꯝꯗꯦ, ꯏꯅꯦꯁꯨ ꯌꯥꯎꯔꯝꯗꯦ꯫ ꯅꯕꯨꯛ ꯐꯠꯇꯦ꯫ ꯅꯈꯣꯏ ꯅꯃꯥꯒ ꯆꯞ ꯃꯥꯟꯅꯔꯒ ꯌꯥꯎꯗꯕ ꯅꯠꯇ꯭ꯔꯣ? ꯑꯣꯅꯦ, ꯅꯤꯉꯣꯜ ꯆꯥꯛꯀꯧꯕꯗ ꯉꯟꯇꯥ ꯍꯦꯛ ꯂꯥꯛꯑꯣ꯫ ꯑꯗꯨꯒ ꯅꯇꯥꯒꯁꯨ ꯄꯨꯟꯅ ꯋꯥꯔꯤ ꯋꯥꯇꯥꯏ ꯁꯥꯔꯣ꯫ ꯀꯨꯏꯗ꯭ꯔꯦꯗ ꯅꯤꯉꯣꯜ ꯆꯥꯛꯀꯧꯕꯁꯨ꯫ ꯑꯗꯨꯗ ꯐꯖꯅ ꯋꯥꯔꯤ ꯁꯥꯔꯁꯤ꯫ ꯁꯣ, ꯁꯣ, ꯅꯨꯡꯉꯥꯏ ꯌꯥꯏꯐꯅ ꯄꯥꯜꯂꯨꯀꯣ ꯏꯆꯥꯁꯤꯗꯤ꯫ ꯇꯅꯧꯕꯤ ꯀꯦꯊꯕꯤꯒꯤ ꯃꯃꯥꯗ ꯈꯨꯔꯨꯝꯂꯛꯏ꯫ ꯀꯦꯊꯕꯤꯒꯤ ꯃꯃꯥꯁꯨ ꯅꯨꯡꯁꯤꯅ ꯃꯀꯣꯛꯇ ꯅꯥꯟꯕꯤꯔꯛꯏ꯫ ꯆꯠꯂꯒꯦ ꯍꯥꯏꯔꯝꯂꯒ ꯇꯅꯧꯕꯤꯁꯨ ꯑꯍꯜꯁꯤꯡꯗꯨꯒ ꯄꯨꯟꯅ ꯆꯠꯃꯤꯟꯅꯈ꯭ꯔꯦ꯫ ꯗꯣꯝꯕ ꯃꯍꯥꯛꯇꯤ ꯃꯆꯦꯅ ꯆꯠꯈꯤꯕꯗꯨ ꯈꯖꯤꯛ ꯅꯨꯡꯉꯥꯏꯇꯅ ꯌꯦꯡꯖꯍꯧꯏ꯫ ꯁꯥꯟꯇꯤ ꯃꯥꯗꯤ ꯃꯤꯌꯥꯝ ꯃꯃꯥꯡꯗ ꯑꯐ ꯁꯥꯕꯤꯅꯤꯅ ꯃꯅꯝꯃꯅ ꯆꯠꯈꯤꯕꯗꯨ ꯐꯟꯗꯨꯝ ꯐꯔꯦ ꯈꯜꯂꯒ ꯅꯣꯛꯂꯒ ꯌꯦꯡꯍꯧꯏ꯫ ꯂꯥꯏꯕꯛ ꯊꯤꯕꯤ ꯅꯤꯉꯣꯜ ꯃꯍꯥꯛꯇꯨ ꯃꯧꯄ꯭ꯋꯥ ꯅꯨꯄꯥ ꯃꯍꯥꯛꯅ ꯐꯩꯒꯥꯛ ꯐꯩꯅ ꯂꯦꯞꯄꯤꯔꯝꯂꯕꯗꯤ ꯆꯍꯤ ꯂꯤꯔꯀꯥꯟꯗ ꯀꯩꯗꯧꯕꯒꯤ ꯃꯌꯨꯝ ꯄꯥꯜꯂꯝꯒꯅꯤ? ꯑꯗꯨꯕꯨ ꯃꯅꯨꯡ ꯃꯄꯥꯟ ꯅꯥꯏꯕ ꯃꯤꯑꯣꯏꯕꯅꯤ꯫ ꯄꯣꯛꯃꯤꯟꯅꯕ ꯃꯆꯦ ꯐꯥꯎꯕ ꯃꯤꯔꯥꯏꯗꯨꯅ ꯃꯥꯒꯤ ꯅꯨꯄꯤꯅ ꯍꯦꯜꯂꯦ ꯈꯟꯗꯨꯅ ꯂꯩꯈꯤꯕꯅ ꯎꯄꯥꯏ ꯂꯩꯇ ꯆꯠꯈꯤꯕꯅꯤ꯫ ꯇꯥꯅꯧꯕꯤꯒꯨꯝꯕ ꯂꯥꯏꯕꯛ ꯊꯤꯕꯤ ꯅꯤꯉꯣꯜ ꯀꯌꯥꯁꯨ ꯂꯩꯔꯝꯒꯅꯤ, ꯍꯥꯏꯃꯟꯕ ꯊꯣꯛꯂꯣꯏ꯫ ꯗꯣꯝꯕꯒꯨꯝꯕ ꯅꯨꯄꯤꯅ ꯉꯝꯕ ꯃꯤꯅꯨꯡꯁꯤ ꯂꯩꯇꯕꯗꯤ ꯑꯣꯏꯕꯤꯒꯅꯨ꯫ ꯄꯣꯛꯃꯤꯟꯅꯕꯤ ꯏꯆꯦ ꯃꯍꯥꯛꯅ ꯋꯥꯔꯧꯕꯒꯤ ꯄꯤꯔꯥꯡ ꯁꯤꯟꯊꯗ꯭ꯔꯤꯉꯩ ꯂꯥꯏꯕꯛ ꯊꯤꯕꯤ ꯏꯆꯦꯗꯨ ꯂꯨꯅ ꯇꯧꯕꯤꯍꯧꯁꯤꯗꯣ꯫ ꯁꯥꯟꯇꯤꯒꯨꯝꯕꯤ ꯅꯨꯄꯤꯗꯤ ꯀꯩꯗꯧꯅꯨꯡꯗ ꯑꯣꯏꯗꯅꯕ ꯅꯨꯄꯤ ꯑꯣꯏꯕꯤ ꯈꯨꯗꯤꯡꯃꯛꯅ ꯍꯣꯠꯅꯃꯤꯟꯅꯁꯤ꯫